ꯍꯦꯛ ꯄꯥꯏꯈꯠꯄꯒ ꯑꯗꯨꯛ ꯀꯟꯅ ꯉꯥꯡꯉꯛꯂꯤꯕ ꯈꯣꯟꯗꯨꯗ ꯂꯥꯏꯖ ꯅꯥꯀꯣꯡꯗ ꯅꯞꯂꯝꯕ ꯐꯣꯟꯗꯣ ꯈꯔ ꯊꯥꯡꯗꯣꯛꯂꯒ, "ꯉꯥꯎꯕ꯭ꯔꯥ ꯀꯩꯅꯣꯅꯦ? ꯄꯥꯗꯥ ꯑꯃꯅꯤ꯫" ꯀꯥꯟ ꯆꯥꯗꯅ ꯅꯨꯄꯥꯗꯨꯁꯨ ꯃꯤꯅ ꯇꯥꯗꯅꯕ ꯃꯑꯣꯡꯗ ꯃꯨꯔꯨꯝ ꯁꯣꯟꯕꯗꯨꯐꯥꯎ ꯍꯦꯛ ꯇꯥꯈ꯭ꯔ ꯃꯥꯜꯂꯦ꯫ ꯍꯦꯟꯅ ꯑꯗꯨꯝ ꯈꯣꯟꯖꯦꯜ ꯀꯟꯇꯛꯅ, "ꯊꯋꯥ ꯁꯥꯗ꯭ꯔꯤꯁꯦ ꯀꯩꯒꯤꯅꯣ? ꯑꯦ, ꯅꯪꯒ ꯑꯩꯒꯗꯤ ꯀꯔꯤ ꯃꯔꯤ ꯂꯩꯅꯗꯅ? ꯅꯪꯅ ꯁꯥꯎꯕꯕꯨ ꯀꯩꯒꯤ ꯑꯩꯅ ꯑꯃꯨꯛ ꯀꯣꯏꯊꯦꯝ ꯊꯦꯝꯗꯣꯏꯕ? ꯑꯩ ꯃꯤ ꯊꯦꯝꯕꯒ ꯍꯩꯖꯗꯦꯀꯣ꯫" ꯊꯦꯝꯃꯛꯀꯗ꯭ꯔꯥ ꯈꯟꯅ ꯑꯗꯨ ꯀꯟꯊꯤ ꯊꯣꯛꯀꯩ ꯁꯥꯎꯖꯔꯨꯕꯗꯣ, ꯊꯦꯝꯃꯛꯀꯗꯕ ꯃꯥꯅꯗꯤ ꯈꯪꯁꯤꯟꯅꯗ ꯊꯦꯝꯃꯛꯇ꯭ꯔꯕꯗ ꯄꯨꯝꯅꯃꯛ ꯑꯔꯦꯝꯕꯗ ꯇꯥꯔꯦ꯫ ꯃꯇꯧꯗꯨꯗ ꯁꯥꯎꯔꯤꯗꯨꯐꯥꯎ ꯍꯦꯛ ꯁꯥꯎꯕ ꯇꯟꯁꯤꯜꯂꯛꯂꯦ꯫ ꯁꯥꯎꯁꯤꯟꯅꯕ ꯈꯛꯀꯤꯁꯨ ꯅꯠꯇꯦ, ꯁꯥꯎꯕꯗꯤ ꯃꯥꯁꯨ ꯁꯥꯎꯔꯤꯕꯅꯤ꯫ ꯑꯗꯨꯕꯨ ꯁꯥꯎꯔꯤꯕꯗꯨꯗ ꯑꯃꯨꯛ ꯈꯔ ꯈꯖꯤꯛ ꯍꯦꯟꯖꯤꯜꯂꯒ ꯊꯦꯝꯍꯟꯒꯦ ꯍꯣꯠꯅꯔꯨꯕꯅꯤ꯫ "ꯌꯥꯔꯦ, ꯊꯝꯃꯨ꯫" ꯀꯣꯜꯁꯨ ꯃꯥꯅ ꯇꯧꯔꯒ ꯍꯦꯟꯅꯕꯨ ꯁꯥꯎꯖꯤꯜꯂꯝꯂꯒ ꯐꯠ ꯀꯛꯈ꯭ꯔꯦ꯫ ꯍꯤꯞꯂꯝꯕꯗꯒꯤ ꯐꯨꯛ ꯑꯃꯨꯛ ꯍꯧꯒꯠꯂꯒ ꯃꯁꯥꯗꯣ ꯈꯖꯤꯛ ꯅꯣꯟꯊꯔꯒ ꯃꯈꯨꯠ ꯑꯅꯤꯗꯨꯅ ꯈꯨꯗ ꯊꯝꯂꯒ ꯈꯨꯠꯁꯥ ꯇꯔꯥꯗꯣ ꯀꯥꯔꯟ ꯆꯟꯁꯤꯟꯅꯔꯒ ꯑꯌꯦꯡꯕ ꯑꯃꯗ ꯁꯨꯝ ꯌꯦꯡꯂꯒ ꯃꯪꯂꯒ ꯐꯝꯂꯤ꯫ ꯇꯁꯦꯡꯕꯒꯤꯗꯤ ꯃꯥꯁꯨ ꯈꯣꯏꯔꯥꯡ ꯈꯣꯏꯁꯥꯎꯅꯔꯤꯕꯅꯤ꯫ ꯍꯥꯏꯐꯝ ꯑꯃ ꯈꯪꯗꯕꯒꯤ ꯀꯣꯜꯁꯨ ꯀꯛꯄꯅꯤ꯫ ꯏꯁꯧ ꯃꯆꯥ ꯑꯃ ꯂꯥꯡꯊꯣꯛꯀꯦꯁꯨ ꯀꯔꯤ ꯋꯥ ꯍꯥꯏꯔꯒ ꯏꯁꯧ ꯂꯥꯡꯒꯅꯤꯁꯨ ꯍꯦꯛ ꯈꯪꯖꯗ꯭ꯔꯦ꯫ ꯅꯨꯃꯤꯗꯥꯡꯒꯤ ꯃꯇꯝꯅꯤ꯫ ꯂꯥꯏꯖ ꯆꯥꯛ ꯊꯥꯒꯠꯂꯒ ꯑꯦꯟꯁꯥꯡ ꯁꯦꯝꯗꯨꯅ ꯂꯩꯕꯅꯤ꯫ ꯀꯥꯡꯁꯣꯏ ꯊꯣꯡꯅꯕ ꯌꯦꯟꯗꯦꯝꯗꯨ ꯍꯦꯟꯖꯥꯡꯗꯨꯅ ꯇꯞꯅ ꯇꯞꯅ ꯁꯣꯏꯔꯒ ꯉꯁꯥꯏ ꯃꯥꯅ ꯇꯧꯈꯤ ꯎꯠꯈꯤꯕ ꯑꯃꯗꯤ ꯅꯤꯛꯀꯤ ꯃꯑꯣꯡ ꯃꯇꯧꯗꯣ ꯈꯪꯅꯤꯡ ꯅꯤꯡꯁꯤꯡꯂꯛꯇꯨꯅ ꯈꯣꯟꯖꯦꯜ ꯊꯣꯛꯇ꯭ꯔꯕꯁꯨ ꯃꯥꯏꯊꯣꯡꯗ ꯅꯣꯛꯊꯣꯛꯈ꯭ꯔꯦ꯫ "ꯂꯥꯏꯖ, ꯀꯩꯗꯧꯔꯤꯅꯣ ꯏꯗꯨꯕꯣ?" ꯃꯆꯦ ꯃꯤꯠꯁꯅꯥꯅ ꯋꯥ ꯉꯥꯡꯂꯛꯄꯗ ꯂꯥꯏꯖ ꯈꯪꯄ꯭ꯔꯦꯛꯄꯨ ꯈꯪꯉꯤ꯫ ꯃꯃꯥꯏꯗꯨ ꯐꯠ ꯅꯣꯟꯈꯠꯂꯛꯂꯒ, "ꯀꯩꯁꯨ ꯇꯧꯗꯦ, ꯏꯆꯦ꯫" ꯃꯤꯠꯁꯅꯥꯁꯨ ꯂꯥꯏꯖꯅ ꯇꯧꯔꯤꯗꯨꯗ ꯃꯇꯦꯡ ꯄꯥꯡꯁꯤꯟ ꯄꯥꯡꯁꯤꯟꯅ ꯍꯪꯉꯛꯂꯝꯃꯤ꯫ "ꯁꯅꯥꯅ ꯆꯨꯔꯥꯟꯊꯥꯕꯅ ꯍꯦꯛ ꯍꯦꯛ ꯄꯜꯂꯤꯁꯤꯕꯨ ꯀꯅꯥꯅꯣ?" ꯍꯪꯂꯛꯀꯅꯤ ꯈꯪꯅ ꯂꯩꯔꯝꯕ ꯋꯥꯐꯝꯗꯣ ꯍꯦꯛ ꯍꯪꯖꯤꯜꯂꯛꯄꯗꯨꯗꯗꯤ ꯂꯥꯏꯖ ꯉꯥꯏꯍꯥꯛ ꯈꯨꯝꯐꯝ ꯈꯪꯗꯦ꯫ ꯏ ꯑꯥ ꯇꯧꯔꯒ ꯂꯩ꯫ ꯈꯨꯝꯗꯕꯁꯨ ꯌꯥꯗꯒꯨꯝ ꯇꯧ, ꯃꯆꯤꯟꯗ ꯊꯣꯛꯄ ꯑꯃ ꯐꯠ ꯍꯦꯛꯇ ꯍꯥꯏꯖꯤꯜꯂꯛꯏ꯫ "ꯌꯦꯡꯕ ꯌꯥꯏꯅꯤꯗ, ꯑꯩꯅ ꯐꯥꯒꯤ ꯇꯧꯔꯒꯅꯦ ꯂꯛꯅꯕ, ꯁꯅꯥꯅ ꯆꯨꯔꯥꯟꯊꯥꯕ ꯍꯥꯏꯗꯣ꯫" "ꯑꯣꯍꯣ, ꯑꯩꯗꯤ ꯀꯅꯥ ꯀꯅꯥ ꯑꯣꯏꯔꯕꯣꯏ ꯈꯜꯂꯨꯔꯦ꯫" ꯂꯥꯏꯖꯥ ꯃꯈꯥ ꯇꯥꯔꯊꯔꯨꯗ꯭ꯔꯦ꯫ ꯃꯥꯅ ꯅꯤꯛꯀꯤ ꯃꯔꯝꯒꯤꯗꯃꯛ ꯃꯆꯦꯗ ꯑꯣꯏꯗꯕ ꯉꯥꯡꯂꯤꯕꯁꯦ ꯉꯁꯤꯒ ꯊꯥꯅ ꯑꯅꯤꯔꯛꯇꯤ ꯁꯨꯔꯕꯅꯤ꯫ ꯑꯅꯤꯔꯛ ꯁꯨꯔꯛꯄꯅꯔꯥ ꯊꯣꯏꯅ ꯄꯥꯈꯠꯄꯁꯨ ꯄꯣꯛꯂꯛꯇ꯭ꯔꯦ꯫ ꯍꯩꯅꯕꯤ ꯑꯃꯕꯨ ꯑꯣꯏꯍꯜꯂꯛꯀꯗꯧꯔꯦ꯫ ꯑꯁꯨꯝꯅ ꯃꯥꯁꯨ ꯁꯦꯝꯕ ꯂꯣꯏꯔꯕ ꯑꯦꯟꯁꯥꯡꯗꯣ ꯆꯥꯝꯊꯣꯛꯅꯕ ꯍꯣꯠꯅꯔꯤ꯫ "ꯌꯥꯔꯦ, ꯌꯥꯔꯦ, ꯑꯩ ꯊꯣꯡꯂꯒꯦ, ꯅꯪ ꯄꯣꯊꯥꯖꯍꯧꯔꯣ, ꯆꯠꯂꯣ꯫" ꯂꯥꯏꯖꯥ ꯃꯆꯦꯅ ꯍꯥꯏꯔꯛꯄꯗꯨꯗ ꯍꯣꯏ ꯃꯥꯏ ꯍꯥꯏꯖꯗꯦ꯫ ꯆꯥꯝꯂꯨꯔꯕ ꯑꯦꯟꯁꯥꯡꯗꯨꯃꯗꯤ ꯐꯖꯅ ꯆꯨꯝꯊꯣꯛꯂꯝꯂꯒ ꯃꯥꯁꯨ ꯃꯥꯒꯤ ꯀꯥꯗ ꯆꯪꯉꯛꯂꯤ꯫ ꯐꯃꯨꯡ ꯃꯆꯤꯗꯨꯗ ꯉꯥꯏꯍꯥꯛ ꯐꯝꯂꯝꯕꯗꯩ ꯃꯣꯟ ꯃꯊꯛꯇꯨꯗ ꯂꯩꯔꯤꯕ ꯃꯥꯒꯤ ꯐꯣꯟ ꯑꯅꯤꯗꯣ ꯑꯗꯨꯗ ꯃꯤꯠꯐꯝ ꯊꯝꯃꯛꯂꯦ꯫ ꯑꯃꯅ ꯃꯥꯒꯤ ꯍꯥꯟꯅꯒꯤ ꯑꯀꯥꯏꯕ ꯐꯣꯟ, ꯑꯗꯨꯒ ꯑꯃꯅ ꯉꯁꯥꯏ ꯅꯤꯛꯅ ꯄꯤꯔꯝꯕ ꯐꯣꯟ ꯑꯍꯟꯕꯗꯨꯅꯤ꯫ ꯐꯣꯟ ꯑꯍꯟꯕꯗꯨꯗꯤ ꯄꯥꯏꯈꯠꯂꯨꯗ꯭ꯔꯦ꯫ ꯃꯥꯒꯤ ꯍꯥꯟꯅꯒꯤ ꯑꯃꯟꯕ ꯑꯀꯥꯏꯕꯗꯣ ꯄꯥꯏꯈꯠꯂꯒ ꯗꯇꯥ ꯑꯣꯟ ꯇꯧꯔꯒ ꯋꯥꯆꯦꯞꯇ ꯁꯨꯝ ꯆꯪꯉꯛꯄꯒꯤ ꯃꯦꯁꯦꯖ ꯊꯥꯅꯕꯒꯤꯁꯨ ꯅꯠꯇꯦ꯫ ꯃꯃꯥꯟꯅꯕ ꯃꯃꯥꯟꯅꯕꯤ ꯑꯃꯅꯤꯈꯛ ꯂꯩꯖꯕꯗꯨꯒꯤ ꯁ꯭ꯇꯦꯇꯁꯀ ꯊꯝꯃꯝꯒꯗ꯭ꯔꯥ ꯈꯟꯗꯨꯅ ꯌꯦꯡꯕ ꯆꯪꯕꯅꯤ꯫ ꯈꯟꯕꯒ ꯑꯗꯨꯃꯛ ꯂꯩꯔꯝꯃꯦ꯫ ꯌꯨꯏꯃꯌꯥꯏ, ꯁꯅꯥꯃꯆꯥ ꯑꯃꯗꯤ ꯏꯔꯣꯏ ꯂꯣꯏꯕꯗ ꯁꯔꯂꯣꯛꯁ, ꯅꯤꯛ꯫ ꯃꯣꯟꯗꯣ ꯀꯥꯡꯊꯣꯜꯗ ꯌꯨꯡꯅ ꯊꯝꯂꯒ ꯃꯁꯥꯗꯣ ꯉꯥꯊꯔꯒ ꯍꯤꯞꯄꯣꯏ ꯉꯥꯕꯣꯏ ꯇꯧꯅ ꯂꯩ꯫ ꯑꯍꯥꯟꯕꯗ ꯊꯣꯛꯂꯤꯕ ꯌꯨꯏꯃꯌꯥꯏꯒꯤ ꯁ꯭ꯇꯦꯇꯁꯇꯨꯗ ꯍꯥꯟꯅ ꯆꯪꯂꯒ ꯌꯦꯡꯉꯤ꯫ ꯑꯇꯩ ꯀꯔꯤꯁꯨ ꯊꯝꯕ ꯅꯠꯇꯦ, ꯀꯣꯠꯁ ꯑꯃꯈꯛ ꯏꯗꯨꯅ ꯊꯝꯃꯝꯂꯤ꯫ "What we know is a drop. What we don't know is an ocean." Isaac Newton. ꯂꯥꯏꯖꯥꯁꯨ ꯌꯨꯝꯃꯌꯥꯏꯒꯤ ꯀꯣꯠꯇꯨꯕꯨ ꯈꯣꯏꯗꯥꯔꯨꯔ ꯃꯥꯜꯂꯦ꯫ ꯁ꯭ꯀ꯭ꯔꯤꯟꯁꯣꯠ ꯂꯧꯔꯒ ꯃꯥꯒꯤ ꯁ꯭ꯇꯦꯇꯁꯇꯨꯗ ꯁꯤꯌꯔ ꯇꯧꯈ꯭ꯔꯦ꯫ ꯁꯤꯌꯔꯗꯨ ꯇꯧꯈꯤꯕꯒ ꯁꯅꯥꯃꯆꯥꯒꯤ ꯁ꯭ꯇꯦꯇꯁꯇꯣ ꯑꯃꯨꯛ ꯆꯪꯂꯒ ꯌꯦꯡꯕ ꯍꯧꯕꯗꯅꯤ ꯃꯦꯁꯦꯖ ꯑꯃ ꯐꯠ ꯂꯥꯛꯈꯤꯕꯗꯣ꯫ ꯅꯣꯇꯤꯐꯤꯀꯦꯁꯟ ꯕꯥꯔꯗꯨꯗ ꯑꯗꯨꯃꯛ ꯎꯔꯕꯅꯤ ꯀꯅꯥꯒꯤꯅꯣ ꯍꯥꯏꯕ꯫ ꯑꯗꯨꯕꯨ ꯃꯥꯁꯨ ꯃꯄꯨꯡ ꯐꯥꯅ ꯆꯪꯂꯒ ꯌꯦꯡꯅꯤꯡꯕꯒꯤꯔꯥ ꯕꯦꯛ ꯆꯠꯇꯨꯅ ꯊꯥꯔꯛꯂꯤꯕ ꯃꯦꯁꯦꯖ ꯃꯄꯨꯗꯨꯒꯤ ꯆꯥꯠꯇꯨꯗ ꯆꯪꯂꯒ ꯌꯦꯡꯉꯤ꯫ ꯑꯁꯨꯝꯅ ꯃꯥꯒꯤ ꯁ꯭ꯇꯦꯇꯁ ꯔꯤꯄ꯭ꯂꯥꯏ ꯑꯣꯏꯅ ꯄꯤꯔꯛꯄꯅꯤ꯫ ꯑꯇꯩ ꯀꯅꯥꯁꯨ ꯅꯠꯇꯦ, ꯅꯤꯛꯅꯤ꯫ ꯑꯗꯨꯕꯨ ꯃꯥꯒꯤꯅ ꯁꯔꯂꯣꯛ꯫ ꯀꯅꯥꯅꯣ ꯌꯨꯝꯃꯌꯥꯏ ꯍꯥꯏꯁꯦ? ꯀꯣꯠꯇꯨꯒꯤ ꯃꯔꯝꯗ ꯄꯤꯔꯛꯄ ꯔꯤꯄ꯭ꯂꯥꯏꯔꯥ ꯈꯜꯂꯨꯕꯅꯤ꯫ ꯑꯗꯨꯕꯨ ꯃꯗꯨꯒꯤ ꯑꯣꯟꯅꯕꯗ ꯃꯥꯅ ꯌꯨꯝꯃꯌꯥꯏ ꯍꯥꯏꯅ ꯁꯦꯚ ꯇꯧꯕꯗꯣ ꯁ꯭ꯀ꯭ꯔꯤꯟꯁꯣꯠꯇꯨꯗ ꯈꯔ ꯎꯊꯣꯛꯈ꯭ꯔ ꯃꯥꯜꯂꯦ꯫ ꯑꯗꯨꯛ ꯃꯨꯟꯅ ꯊꯤꯒꯠꯂꯛꯀꯅꯤꯗꯤ ꯂꯥꯏꯖꯥꯁꯨ ꯈꯟꯖꯤꯜꯂꯨꯗꯅ ꯀ꯭ꯔꯣꯞ ꯐꯥꯎꯕ ꯇꯧꯗꯈꯩ ꯏꯆꯝ ꯆꯝꯅ ꯁꯤꯌꯔ ꯇꯧꯈꯤꯕꯅꯤ꯫ ꯃꯗꯨ ꯎꯕꯗ ꯂꯥꯏꯖꯥꯗꯤ ꯃꯆꯤꯟꯗ ꯃ꯭ꯔꯨꯝ ꯃ꯭ꯔꯨꯝ ꯁꯣꯟꯕ ꯍꯧꯈ꯭ꯔꯕꯅꯤ꯫ "ꯍꯜꯂꯣꯏ ꯑꯝꯇ, ꯍꯟꯕꯤꯅꯤ ꯀꯥꯏ ꯈꯜꯂꯤ ꯃꯥꯜꯂꯦ꯫ ꯑꯁꯤ ꯍꯥꯏꯔꯒ ꯆꯦꯠꯇꯨꯗꯒꯤ ꯊꯣꯔꯛꯂꯒ ꯋꯥꯠꯍꯧꯔꯤꯕ ꯁ꯭ꯇꯦꯇꯁ, ꯍꯥꯏꯗꯤ ꯃꯥꯒꯤ ꯍꯧꯖꯤꯛꯀꯤꯗꯤ ꯌꯦꯛꯅꯕꯒꯤ ꯁꯛꯂꯣꯟ ꯂꯧꯔꯤꯕ ꯃꯥꯒꯤ ꯁꯦꯔꯂꯣꯛ ꯆꯪꯗꯨꯅ ꯌꯦꯡꯂꯨꯕꯗ ꯎꯔꯦ, ꯀꯦꯛꯇꯁꯇꯨ ꯃꯈꯨꯠꯅ ꯊꯣꯡꯅꯥꯎ ꯃꯌꯥꯕꯨꯛ ꯊꯥꯡꯒꯠꯂꯒ ꯑꯇꯤꯌꯥꯗ ꯇꯔꯪ ꯇꯔꯪ ꯊꯣꯛꯂꯤꯕ ꯊꯥꯖ ꯃꯥꯒ ꯃꯄꯥꯠ ꯆꯥꯟꯅꯅ ꯀꯥꯞꯂꯤꯕ ꯐꯣꯇꯣꯗꯣ꯫ ꯐꯣꯟ ꯗꯤꯁꯄ꯭ꯂꯦꯗꯣ ꯃꯆꯦꯠ ꯑꯃ ꯆꯥꯛꯈꯤꯕꯗꯩ ꯃꯄꯨꯡ ꯐꯥꯅꯗꯤ ꯎꯗ꯭ꯔꯕꯅꯤ꯫ ꯑꯗꯨꯕꯨ ꯎꯔꯤꯕ ꯈꯔꯗꯣ ꯄꯨꯛꯅꯤꯡ ꯍꯨꯅ ꯐꯖꯕ ꯍꯥꯏꯕꯗꯣ ꯑꯣꯏꯈ꯭ꯔꯦ꯫ ꯁꯨꯝ ꯌꯦꯡꯂꯝꯕꯗꯩ ꯀꯦꯞꯁꯟꯗ "ꯑꯣꯕꯁꯦꯁ" ꯍꯥꯏꯅ ꯊꯥꯔꯤꯕꯗꯣ ꯎꯔꯨꯔꯦ꯫ ꯊꯨꯅꯃꯛ ꯃꯥꯁꯨ ꯔꯤꯄ꯭ꯂꯥꯏ ꯑꯃ ꯍꯥꯟꯅꯅ ꯇꯥꯏꯞ ꯇꯧꯕ ꯍꯧꯕꯒꯤꯅꯤ ꯅꯤꯛꯀꯤ ꯃꯦꯁꯦꯖ ꯑꯃ ꯑꯃꯨꯛ ꯄꯥꯏꯁꯤꯜꯂꯛꯈꯤꯕꯗꯣ꯫ ꯑꯗꯨꯕꯨ ꯃꯥꯁꯨ ꯍꯟꯗꯦ, ꯇꯥꯏꯞ ꯇꯧꯕ ꯍꯧꯔꯕ ꯔꯤꯄ꯭ꯂꯥꯏꯗꯨꯃꯗꯤ ꯂꯣꯏꯁꯤꯟꯅꯕ ꯍꯣꯠꯅꯩ꯫ ꯂꯣꯏꯁꯨ ꯂꯣꯏꯁꯤꯟꯈ꯭ꯔꯦ꯫ ꯑꯁꯨꯝꯅ ꯇꯥꯏꯞ ꯇꯧꯕꯅꯤ꯫ ꯍꯨꯔꯥꯟꯕ꯫ ꯕꯦꯛ ꯆꯠꯇꯨꯅ ꯅꯤꯛꯀꯤ ꯆꯦꯠꯇꯨꯗ ꯆꯪꯉꯛꯇꯨꯅ ꯊꯥꯔꯛꯂꯤꯕ ꯃꯦꯁꯦꯖꯇꯣ ꯑꯃꯨꯛ ꯌꯦꯡꯂꯤ꯫ "ꯀꯅꯥꯅꯣ ꯍꯥꯏꯕꯅꯦ?" ꯁꯥꯎꯕꯒꯤ ꯏꯃꯣꯖꯤ ꯑꯃꯒ ꯂꯣꯏꯅꯅ ꯊꯥꯔꯛꯄꯅꯤ꯫ ꯑꯗꯨꯕꯨ ꯂꯥꯏꯖꯥ ꯃꯥꯅ ꯅꯤꯛꯀꯤ ꯁ꯭ꯇꯦꯇꯁꯇ ꯔꯤꯄ꯭ꯂꯥꯏ ꯄꯤꯈꯤꯕꯗꯨꯒ ꯊꯥꯔꯛꯂꯤꯗꯨꯒ ꯄꯨꯟꯁꯤꯟꯅ ꯄꯥꯕꯗꯒꯤ ꯀꯅꯥꯅꯣ ꯍꯪꯂꯛꯂꯤꯗꯨꯒ ꯍꯥꯟꯅ ꯇꯨꯅ ꯌꯦꯡꯗ ꯊꯥꯈꯤꯕ ꯍꯨꯔꯥꯟꯕ ꯍꯥꯏꯕ ꯔꯤꯄ꯭ꯂꯥꯏꯗꯨꯒ ꯄꯨꯟꯁꯤꯟꯅ ꯄꯥꯕꯗꯒꯤ ꯄꯥꯎꯈꯨꯝꯗꯣ ꯍꯨꯔꯥꯟꯕ ꯍꯥꯏꯅ ꯑꯣꯏꯅ ꯄꯤꯈ꯭ꯔꯦ꯫ ꯅꯤꯛꯁꯨ ꯈꯪꯂꯤꯕꯅꯤ ꯃꯥꯒꯤ ꯁ꯭ꯇꯦꯇꯁꯇ ꯔꯤꯄ꯭ꯂꯥꯏ ꯄꯤꯔꯛꯄꯅꯤ ꯍꯥꯏꯕ꯫ ꯑꯗꯨꯕꯨ ꯃꯗꯨ ꯎꯁꯤꯟꯅꯗꯦ, ꯃꯥꯒꯤ ꯇꯦꯛꯁ ꯔꯤꯄ꯭ꯂꯥꯏ ꯍꯜꯂꯛꯄ ꯑꯣꯏꯅ ꯂꯧꯈꯤꯗꯨꯅ ꯍꯨꯔꯥꯟꯕꯅꯤ ꯍꯥꯏꯅ ꯈꯟꯕꯒꯨꯝ ꯃꯈꯥ ꯇꯥꯔꯛꯏ꯫ "ꯍꯨꯔꯥꯟꯕꯒ ꯁꯪꯒ ꯇꯧꯒꯅꯨ꯫" ꯂꯥꯏꯖꯥ ꯍꯜꯂꯣꯏ ꯈꯜꯂꯝꯕꯅꯤ, ꯑꯗꯨꯕꯨ ꯉꯝꯗ꯭ꯔꯦ꯫ ꯃꯥꯅ ꯁꯦꯔꯥꯟꯅꯅ ꯈꯜꯂꯒ ꯍꯥꯏꯔꯛꯂꯤꯕ ꯋꯥꯍꯩꯗꯨꯗ ꯁꯥꯎꯅꯤꯡꯅ ꯋꯥꯍꯩ ꯈꯔ ꯇꯥꯏꯞ ꯇꯧꯔꯒ ꯁꯦꯟ ꯇꯧꯈ꯭ꯔꯦ꯫ "ꯅꯊꯧ ꯅꯠꯇꯦ꯫ ꯏꯊꯧ ꯑꯣꯏꯗꯕ ꯌꯥꯔꯣꯏ, ꯏꯊꯧ ꯑꯣꯏꯕꯒꯤ ꯍꯥꯏꯔꯤꯅꯤ꯫ ꯅꯪ ꯅꯊꯧ ꯀꯩ ꯂꯩꯒꯦ?" "ꯏꯊꯧ ꯑꯣꯏ ꯑꯣꯏꯗꯦꯗꯨꯅꯦ꯫ ꯑꯗꯨꯝ ꯈꯪꯉꯛꯇꯧ ꯂꯩꯔꯦ꯫ ꯉꯥꯏꯕꯇ ꯀꯜꯂꯨ꯫" "ꯂꯨꯁꯤꯅ ꯃꯦꯁꯦꯖ ꯍꯟꯕꯤꯔꯛꯇꯕꯩꯔꯣ ꯑꯩꯉꯣꯟꯗ ꯑꯣꯟꯁꯤꯜꯂꯛꯏꯁꯦ?" "ꯁꯥꯎꯕ ꯈꯔ ꯐꯔꯝꯕꯁꯦ ꯃꯀꯣꯛꯇꯤ ꯄꯨꯂꯞ ꯑꯃꯨꯛ ꯁꯥꯎꯔꯛꯇꯣꯏꯅꯤ ꯌꯦꯡꯉꯨ꯫ ꯅꯪ ꯁꯥꯎꯔꯒꯅꯦ ꯑꯩꯉꯣꯟꯗ ꯃꯥꯡꯖꯕ ꯂꯩꯇꯦ꯫ ꯅꯪꯅ ꯁꯥꯎꯔꯗꯤ ꯑꯩ ꯃꯥꯡꯖꯩ꯫ ꯑꯁ, ꯍꯩꯅꯗ꯭ꯔꯦ꯫" "ꯑꯩꯗꯤ ꯅꯪ ꯍꯩꯅꯩ ꯑꯗꯨꯝ꯫" "ꯇꯥꯅꯤꯡꯗꯦ꯫ ꯅꯪꯒꯤ ꯑꯗꯨꯒꯤ ꯇꯥꯅꯤꯡꯗꯦꯗꯨꯅꯅꯦ ꯑꯩꯅ ꯍꯦꯟꯅ ꯍꯦꯟꯅ ꯅꯨꯡꯁꯤ ꯋꯥꯍꯩ ꯍꯩꯊꯔ ꯇꯥꯍꯜꯂꯒꯦꯅ ꯈꯜꯂꯛꯏꯁꯦ꯫" "Stop flirting with me. ꯅꯪꯒꯤ ꯐ꯭ꯂꯔꯠꯇꯣ ꯑꯩꯉꯣꯟꯗ ꯆꯪꯉꯣꯏꯌꯦ꯫" "ꯍꯨꯔꯥꯟꯕꯒ ꯂꯣꯏꯅꯕꯩꯅꯦ꯫ ꯍꯨꯔꯥꯟꯕꯒ ꯂꯣꯏꯅꯕꯗꯣ꯫ ꯑꯗꯨ ꯑꯣꯏꯔꯗꯤ ꯐ꯭ꯂꯔꯠ ꯆꯪꯗꯕ ꯀꯥꯏ ꯅꯔꯚꯁ ꯆꯠꯈꯤꯗꯣꯏꯅꯦ꯫" ꯅꯪ ꯑꯃ ꯅꯔꯚꯁ ꯆꯠꯍꯟꯕꯗꯤ ꯀꯩꯁꯨ ꯅꯠꯇꯤꯌꯦ꯫ ꯊꯥꯖꯗ ꯇꯧꯅꯨ, ꯌꯦꯡꯉꯣ꯫" ꯁꯣꯝꯗ ꯅꯤꯛꯇꯣ ꯍꯟꯗꯛꯀꯤ ꯃꯦꯁꯦꯖꯇꯨꯃꯗꯤ ꯇꯥꯏꯞ ꯇꯧꯅ ꯇꯧꯅ ꯁꯥꯎꯔꯝꯕꯒꯗꯣ ꯀꯥꯎꯈꯩ ꯃꯥꯏꯊꯣꯡꯗ ꯃꯤꯅꯣꯛ ꯑꯃ ꯍꯧꯅꯔꯨꯕ ꯇꯧꯗ ꯆꯣꯡꯊꯣꯔꯛꯂꯕꯅꯤ꯫ "ꯑꯗꯨꯃꯥꯏ ꯍꯥꯏꯔꯗꯤ ꯅꯪ ꯀꯌꯥꯝ ꯂꯦꯝꯕ꯭ꯔꯥ?" ꯂꯥꯏꯖꯥ ꯃꯦꯁꯦꯖꯇꯨ ꯔꯤꯄ꯭ꯂꯥꯏ ꯄꯤꯔꯒ ꯉꯥꯏꯍꯥꯛ ꯁꯨꯝ ꯉꯥꯏꯗꯨꯅ ꯍꯜꯂꯛꯄ꯭ꯔꯥ ꯌꯦꯡꯕꯅꯤ꯫ ꯑꯗꯨꯕꯨ ꯁꯤꯟ ꯈꯛꯇꯃꯛ ꯇꯧꯔꯒ ꯍꯜꯂꯛꯇꯕꯗꯨꯗ ꯃꯥꯁꯨ ꯀꯔꯤꯕꯨ ꯈꯜꯂꯤꯕꯅꯣ ꯃꯔꯨꯝ ꯃꯔꯨꯝ ꯁꯣꯟꯕ ꯍꯧꯔꯛꯏ꯫ "ꯁꯤꯟꯒ ꯇꯧꯔꯒ ꯍꯜꯂꯛꯇꯤꯌꯦ꯫ ꯗꯤꯃꯥꯟ ꯁꯥꯔꯗꯤ ꯗꯤꯂꯦꯠ ꯇꯧꯔꯦ ꯈꯪꯉꯣ" ꯍꯥꯏꯔꯒ ꯃꯦꯁꯦꯖꯇꯨ ꯗꯤꯂꯦꯠ ꯐꯣꯔ ꯑꯦꯕ꯭ꯔꯤꯋꯥꯟ ꯇꯧꯈ꯭ꯔꯦ꯫ ꯁꯣꯝꯗ ꯅꯤꯛꯇꯤ ꯃꯅꯥꯎꯅ ꯃꯥꯒꯤ ꯔꯨꯝꯗ ꯂꯥꯛꯂꯒ ꯋꯥꯐꯝ ꯈꯔ ꯇꯝꯂꯛꯄꯗꯨꯗ ꯐꯣꯟꯒꯗꯣ ꯍꯟꯅ ꯌꯦꯡꯂꯝꯗ ꯃꯈꯥꯗ ꯄ꯭ꯔꯞ ꯄ꯭ꯔꯞ ꯀꯨꯝꯈꯤꯕꯅꯤ꯫ ꯆꯦꯠꯇꯒꯤ ꯊꯣꯛꯇꯕ ꯃꯔꯝꯅ ꯃꯁꯥꯅ ꯁꯤꯟ ꯇꯧꯈꯤꯕ ꯈꯛꯅꯤ꯫ ꯃꯥ ꯃꯁꯥꯅꯗꯤ ꯎꯈꯤꯕ ꯅꯠꯇ꯭ꯔꯒ ꯄꯥꯈ꯭ꯔꯕ ꯅꯠꯇꯦ꯫ "ꯄꯥꯕꯨꯡ, ꯐꯣꯟ ꯇꯧꯕꯁꯨ ꯄꯥꯏꯔꯛꯇꯕ꯭ꯔꯣ?" ꯃꯥꯡꯒꯣꯜꯗ ꯃꯊꯥ ꯁꯥꯅ ꯆꯠꯂꯤꯕ ꯃꯄꯥꯕꯨꯡ ꯁ꯭ꯌꯥꯝꯗ ꯑꯣꯟꯁꯤꯜꯂꯒ ꯍꯪꯕ ꯅꯤꯛꯀꯤ ꯋꯥꯍꯪꯅꯤ꯫ ꯅꯥꯀꯜ ꯋꯥꯏꯔꯞ ꯂꯦꯞꯂꯤꯕ ꯆꯤꯡꯂꯦꯝꯕꯅ, "ꯐꯣꯟ ꯄꯨꯈꯤꯗꯦ, ꯀꯥꯗ ꯂꯩꯍꯧꯔꯦ꯫" ꯅꯤꯛꯁꯨ ꯃꯊꯥ ꯁꯥꯅ ꯃꯔꯨꯝ ꯃꯔꯨꯝ ꯁꯣꯜꯂꯤ꯫ "ꯀꯥꯏ ꯑꯃꯨꯛ ꯆꯠꯂꯤꯖꯥꯠꯅꯣꯕ ꯑꯁꯣꯛꯄꯗꯨꯒ?" ꯆꯤꯡꯂꯦꯝꯕꯅ, "ꯑꯩ ꯍꯜꯂꯛꯑꯕ ꯇꯨꯡ ꯐꯅ ꯀꯨꯏꯅꯗꯤ ꯂꯩꯍꯧꯕꯅꯤ, ꯀꯔꯝ ꯀꯥꯟꯗ ꯊꯣꯛꯂꯤꯅꯣ ꯎꯍꯧꯗ꯭ꯔꯦ꯫" ꯉꯥꯡꯅꯔꯤꯉꯩ ꯁꯣꯟꯅꯔꯤꯉꯩ ꯃꯇꯥꯡꯗꯨꯗꯅꯤ ꯒꯦꯠꯇꯒꯤ ꯒꯥꯔꯤꯒꯗꯣ ꯊꯧꯖꯤꯜꯂꯛꯂꯒ ꯁꯨꯃꯥꯡꯗꯨꯗ ꯈꯪꯈꯥꯝ ꯈꯥꯝꯕꯗꯣ꯫ ꯍꯥꯟꯅꯅ ꯒꯦꯠꯁꯨ ꯂꯣꯏꯅ ꯍꯥꯡꯂꯒ ꯊꯝꯂꯕꯅꯤ, ꯆꯪꯉꯛꯄ ꯈꯪꯅꯕ ꯍꯥꯏꯗꯨꯅ꯫ ꯒꯥꯔꯤꯗꯒꯤ ꯈꯣꯡ ꯍꯦꯛ ꯊꯥꯡꯗꯣꯔꯛꯄꯒ ꯎꯔꯦ, ꯈꯪꯂꯦ, ꯎꯔꯣꯏ ꯑꯣꯏꯔꯛꯂꯤꯕ ꯁꯛꯐꯝ ꯑꯗꯣ꯫ ꯅꯤꯛꯁꯨ ꯂꯦꯞꯅ ꯂꯦꯞꯅ ꯃꯃꯤꯠꯇꯣ ꯑꯃꯨꯛꯇꯪ ꯃꯤꯀꯨꯞ ꯈꯔ ꯎꯏꯁꯤꯜꯂꯒ ꯃꯈꯨꯠ ꯅꯥꯝꯃꯅ ꯃꯃꯥꯏꯗꯣ ꯅꯥꯟꯊꯔꯒ ꯃꯈꯥꯗ ꯀꯨꯝꯂꯛꯏ꯫ ꯃꯥꯡꯒꯣꯜꯗꯨꯗ ꯀꯨꯏꯅ ꯂꯦꯞꯇꯨꯅ ꯂꯩꯕ ꯉꯝꯗ꯭ꯔꯦ꯫ ꯅꯣꯡꯗ꯭ꯔꯦꯟꯒꯤ ꯒꯥꯔꯤꯒꯤ ꯊꯣꯡꯗꯣ ꯂꯣꯟꯁꯤꯜꯂꯒ ꯅꯥꯀꯜꯗ ꯂꯦꯞꯂꯒ ꯂꯩꯕꯅꯤ꯫ ꯀꯌꯥꯝ ꯊꯛꯆꯤꯜꯂꯨꯔꯕꯅꯣ ꯈꯪꯗꯦ, ꯂꯦꯞꯂꯤꯕ ꯈꯣꯡꯐꯝꯗꯣ ꯃꯤꯀꯨꯞ ꯐꯥꯗ ꯍꯣꯡꯉꯤ꯫ ꯃꯗꯨꯃꯛꯅ ꯆꯠꯄ ꯐꯥꯎ ꯉꯝꯗꯈꯩ ꯃꯁꯥꯗꯣ ꯉꯥꯎꯕꯗꯤ ꯅꯠꯇ꯭ꯔꯤ꯫ ꯑꯗꯨꯕꯨ ꯉꯥꯎꯗꯦ ꯍꯥꯏꯕꯁꯨ ꯌꯥꯔꯣꯏ, ꯉꯥꯎꯔꯦ꯫ ꯈꯔꯗꯤ ꯃꯈꯣꯡ ꯊꯥꯡꯕ ꯍꯧꯕꯗꯨꯗ ꯑꯗꯨꯃꯛ ꯈꯪꯂꯦ꯫ ꯅꯤꯛꯁꯨ ꯃꯌꯥꯝꯕꯕꯨ ꯁꯝꯅꯕ ꯍꯣꯠꯅꯕꯅꯤ, ꯑꯗꯨꯕꯨ ꯌꯥꯗ꯭ꯔꯦ꯫ ꯅꯣꯡꯗ꯭ꯔꯦꯟꯗꯤ ꯑꯗꯨꯃꯛ ꯍꯥꯏꯔꯨꯝ ꯍꯥꯏꯔꯨꯝ ꯂꯦꯞꯇꯅ ꯈꯣꯡ ꯊꯥꯡꯂꯤ꯫ ꯇꯨꯔꯣꯏ ꯉꯥꯕ꯭ꯔꯣꯏ ꯁꯨꯝ ꯆꯠꯄꯗꯨꯅ ꯃꯥꯡꯒꯣꯜꯒꯤ ꯁ꯭ꯇꯦꯌꯔꯗꯨꯗ ꯃꯈꯣꯡ ꯅꯥꯝꯃꯗꯣ ꯑꯃꯃꯝ ꯇꯞꯅ ꯇꯞꯅ ꯊꯥꯡꯂꯒ ꯀꯥꯔꯛꯄꯅꯤ꯫ ꯑꯗꯨꯕꯨ ꯃꯥꯡꯒꯣꯜ ꯌꯧꯗ꯭ꯔꯤꯉꯩ ꯂꯦꯞꯈ꯭ꯔꯦ꯫ ꯎꯏꯔꯨꯝ ꯎꯏꯔꯨꯝ ꯇꯧꯅ ꯄꯥꯡꯂꯤꯕ ꯃꯃꯤꯠ ꯑꯅꯤꯗꯨꯅ ꯃꯥꯡꯒꯣꯜꯗ ꯂꯦꯞꯂꯤꯕ ꯃꯄꯥꯕꯨꯡꯕꯨ ꯌꯦꯡꯂꯤ꯫ "ꯑꯆꯧꯕ, ꯀꯩꯅꯣ ꯅꯪ ꯇꯧꯔꯛꯏꯁꯦ? ꯅꯪ ꯅꯆꯥꯒꯤ ꯀꯩꯁꯨ ꯈꯟꯗꯕ꯭ꯔꯥ?" ꯃꯄꯥꯕꯨꯡ ꯁ꯭ꯌꯥꯝꯅ ꯁꯥꯎꯅ ꯉꯥꯡꯂꯛꯄ ꯇꯥꯔꯒ ꯅꯣꯡꯗ꯭ꯔꯦꯠ ꯈꯣꯟꯖꯦꯜꯒꯗꯨ ꯏꯔꯣ ꯂꯣꯊꯔꯒ ꯐꯥꯏꯔꯨꯝ ꯐꯥꯏꯔꯨꯝ ꯇꯧꯅ ꯋꯥ ꯉꯥꯡꯉꯛꯂꯝꯃꯤ꯫ "ꯄꯥꯕꯨꯡ, ꯅꯆꯥꯕꯨ ꯉꯥꯛꯎ꯫ ꯅꯆꯥꯗ ꯑꯊꯤꯡꯕꯁꯨ ꯄꯤꯕꯤꯒꯅꯨ꯫ ꯏꯅꯤꯡ ꯇꯝꯍꯟꯕꯤꯌꯨ꯫ ꯑꯩꯒꯤ ꯏꯔꯥꯜꯁꯨ ꯏꯁꯥꯅ ꯄꯤꯖꯒꯅꯤ, ꯏꯁꯥꯅ ꯋꯥꯔꯛꯆꯒꯅꯤ꯫" ꯁ꯭ꯌꯥꯝ ꯃꯆꯥꯒꯤ ꯃꯇꯧꯗ ꯇꯁꯦꯡꯅ ꯄꯦꯟꯗ꯭ꯔꯦ꯫ ꯑꯗꯨꯕꯨ ꯉꯥꯎꯔꯤꯉꯩ ꯃꯇꯥꯡꯗꯨꯗ ꯀꯥ ꯍꯦꯟꯅ ꯋꯥ ꯉꯥꯡꯁꯤꯜꯂꯨꯔꯒ ꯀꯔꯤꯕꯨ ꯀꯥꯟꯅꯒꯅꯤ? ꯅꯨꯡꯗ ꯏꯁꯤꯡ ꯆꯥꯏꯕꯒ ꯆꯞ ꯃꯥꯟꯅꯒꯗꯧꯔꯤꯕꯅꯤ꯫ ꯑꯗꯨꯕꯨ ꯀꯥꯟꯅꯔꯣꯏ ꯍꯥꯏꯅ ꯇꯨꯃꯤꯟ ꯂꯩꯊꯣꯛꯄꯁꯨ ꯑꯐꯕꯗꯤ ꯑꯣꯏꯗꯦ꯫ ꯁ꯭ꯌꯥꯝ ꯋꯥꯍꯩ ꯑꯃ ꯑꯅꯤꯗꯤ ꯃꯈꯥ ꯇꯥꯔꯛꯏ꯫ "ꯅꯪꯅ ꯑꯍꯟꯅꯤ꯫ ꯅꯪꯒꯤ ꯅꯇꯧꯁꯦ ꯅꯅꯥꯎꯁꯤꯡꯁꯤꯅ ꯑꯗꯨꯃꯛ ꯇꯝꯃꯛꯑꯗꯤ ꯀꯝꯗꯧꯅꯤ? ꯃꯗꯨ ꯑꯐꯕ ꯊꯕꯛ ꯅꯠꯇꯦꯀꯣ, ꯑꯆꯧꯕ꯫ ꯒ꯭ꯌꯥꯟ ꯇꯥꯎ, ꯒ꯭ꯌꯥꯟ ꯇꯥꯎ꯫" "ꯄꯥꯕꯨꯡ, ꯑꯩꯗꯤ ꯐꯠꯇꯕꯅꯦ꯫ ꯐꯠꯇꯕ ꯑꯩꯒꯤ ꯇꯧꯗꯦ꯫ ꯑꯩꯒꯤ ꯏꯅꯥꯎ ꯑꯅꯤꯁꯤꯅ ꯃꯇꯧ ꯇꯝꯃꯛꯑꯣꯏꯗ꯫ ꯃꯌꯥꯝꯕ ꯑꯩꯅ ꯃꯌꯦꯛ ꯁꯦꯡꯅ ꯈꯪꯉꯤ꯫" "ꯌꯥꯔꯦ, ꯆꯪꯉꯣ꯫" ꯍꯟꯗꯛꯇꯤ ꯅꯣꯡꯗ꯭ꯔꯦꯟꯁꯨ ꯃꯈꯥ ꯇꯥꯔꯝꯗꯦ꯫ ꯑꯗꯨꯃꯛ ꯇꯞꯂꯤ ꯇꯞꯂꯤ ꯍꯥꯏꯔꯨꯝ ꯍꯥꯏꯔꯨꯝ ꯏꯃꯨꯡ ꯆꯪꯈ꯭ꯔꯦ꯫ ꯆꯪꯈ꯭ꯔꯤꯕ ꯃꯌꯥꯝꯕ ꯅꯣꯡꯗ꯭ꯔꯦꯟꯗ ꯍꯥꯏꯐꯦꯠ ꯌꯦꯡꯂꯒ ꯅꯤꯛꯅ, "ꯄꯥꯕꯨꯡ, ꯁꯤꯗꯤ ꯐꯠꯇꯦꯗ꯫ ꯁꯨꯃꯥꯏ ꯁꯨꯝ ꯇꯧꯔꯗꯤ ꯇꯥꯆꯧꯁꯦ ꯑꯐꯕ ꯀꯩꯁꯨ ꯑꯣꯏꯔꯛꯑꯣꯏ꯫ ꯑꯩꯈꯣꯏꯅ ꯍꯥꯏꯕꯗꯤ ꯃꯥꯒꯤ ꯃꯈꯥꯅꯤꯅ ꯀꯌꯥ ꯊꯧꯑꯣꯏꯗꯕꯁꯨ ꯌꯥꯏ꯫ ꯑꯗꯨꯅ ꯄꯥꯕꯨꯡꯅ ꯈꯔ ꯇꯣꯏꯅ ꯋꯥꯔꯤ ꯁꯥꯕꯤꯌꯨ꯫ ꯅꯠꯇ꯭ꯔꯗꯤ ꯇꯥꯆꯧꯁꯦ ꯈꯨꯗꯣꯡꯊꯤꯕ ꯅꯪꯕꯁꯨ ꯌꯥꯏ꯫" ꯁ꯭ꯌꯥꯝ ꯃꯆꯥꯅꯨꯄꯥ ꯌꯥꯏꯃ ꯅꯤꯛꯀꯤ ꯂꯦꯡꯖꯨꯝꯗꯨꯗ ꯃꯈꯨꯠꯅ ꯄꯣꯞ ꯄꯣꯞ ꯑꯅꯤꯔꯛ ꯑꯍꯨꯝꯂꯛ ꯊꯥꯔꯝꯂꯒ ꯏꯃꯨꯡ ꯆꯪꯈ꯭ꯔꯦ ꯃꯥꯁꯨ꯫ ꯅꯤꯛꯅ ꯃꯅꯥꯎ ꯆꯤꯡꯂꯦꯝꯕꯗ ꯑꯣꯟꯁꯤꯜꯂꯒ, "ꯆꯤꯡꯂꯦꯝꯕ, ꯇꯥꯆꯧꯒꯤ ꯑꯁꯣꯛꯄꯁꯦ ꯈꯔ ꯍꯥꯏꯐꯦꯠꯇ ꯌꯦꯡꯉꯨꯒꯦꯔꯣ?" ꯆꯤꯡꯂꯦꯝꯕ ꯍꯣꯏ ꯃꯥꯏ ꯍꯥꯏꯔꯝꯗ ꯆꯪꯈ꯭ꯔꯦ꯫ ꯃꯇꯣꯝꯇ ꯉꯥꯏꯍꯧꯔꯕꯅꯤ ꯃꯥꯡꯒꯣꯜꯗ ꯂꯦꯞꯍꯧꯔꯤꯕꯗꯣ꯫ ꯁꯨꯝ ꯂꯦꯞꯄꯝꯕꯗꯒꯤ ꯒꯦꯠ ꯂꯥꯎꯅ ꯍꯥꯡꯂꯒ ꯂꯩꯔꯤꯕꯗꯣ ꯎꯕꯗ ꯄ꯭ꯔꯞ ꯄ꯭ꯔꯞ ꯑꯃꯨꯛ ꯆꯠꯇꯨꯅ ꯒꯦꯠꯇꯨ ꯃꯥꯅ ꯂꯣꯟꯁꯤꯟꯈ꯭ꯔꯦ꯫ ꯁꯨꯃꯥꯡꯗ ꯈꯥꯝꯂꯤꯕ ꯒꯥꯔꯤꯗꯨꯁꯨ ꯊꯧꯖꯤꯜꯂꯝꯂꯒ ꯃꯐꯝ ꯆꯥꯅ ꯊꯝꯂꯝꯂꯦ꯫ ꯃꯈꯨꯠꯇ ꯒꯥꯔꯤ ꯁꯣꯗꯨ ꯄꯥꯏꯗꯨꯅ ꯁꯨꯃꯥꯡꯗ ꯂꯥꯛꯄꯅꯤ꯫ ꯑꯗꯨꯕꯨ ꯂꯥꯏꯕꯛ ꯊꯤꯕꯅꯤ꯫ ꯉꯁꯥꯏ ꯍꯥꯊꯨ ꯍꯥꯊꯨ ꯀꯨꯝꯃꯛꯄꯗ ꯃꯈꯣꯡꯗꯨ ꯆꯄꯜꯁꯨ ꯇꯣꯡꯍꯧꯗꯕꯅ ꯅꯨꯡ ꯃꯆꯥ ꯑꯃ ꯃꯆꯤꯟ ꯈꯔ ꯇꯨꯝꯕꯗꯨꯗ ꯈꯣꯡꯄꯥꯛꯇꯨꯅ ꯍꯦꯛ ꯅꯦꯠꯂꯨꯔꯦ꯫ "ꯑꯌꯣ! ꯅꯃꯥꯏ, ꯃꯤꯗ ꯅꯠꯇꯅ ꯅꯨꯡꯅ ꯐꯥꯎ ꯌꯦꯡꯊꯤꯕꯅꯦꯕ!" ꯃꯆꯤꯟꯗ ꯊꯣꯔꯛꯄ ꯋꯥꯍꯩ ꯈꯔꯗꯨ ꯁꯣꯟꯅ ꯁꯣꯟꯅ ꯅꯨꯡꯗꯨꯁꯨ ꯈꯔ ꯂꯥꯞꯇꯛꯅ ꯀꯥꯎꯊꯣꯛꯂꯝꯂꯒ ꯏꯃꯨꯡ ꯆꯪꯈ꯭ꯔꯦ ꯃꯥꯁꯨ꯫ ꯅꯨꯃꯤꯠ ꯈꯔꯅꯤꯒꯤ ꯃꯇꯨꯡꯅꯤ꯫ "ꯅꯪꯕꯨ ꯆꯥꯛꯁꯤꯕꯨ ꯈꯔ ꯆꯥꯈꯣꯗ꯫ ꯂꯝꯗꯣ ꯁꯥꯡꯉꯦꯕ꯫ ꯍꯣꯔꯦꯟ ꯑꯃꯨꯛ ꯆꯥꯔꯝ ꯆꯗꯠꯅꯖꯅꯤꯀꯣ꯫" ꯄꯤꯛꯇꯛꯄ ꯃꯤꯡꯁꯦꯜꯗꯣ ꯃꯈꯨꯠꯅ ꯄꯥꯏꯔꯒ ꯃꯃꯥꯏ ꯃꯄꯥꯗ ꯊꯝꯗꯨꯅ ꯂꯤꯞꯁꯇꯤꯛ ꯑꯃ ꯁꯪꯂꯝꯕꯅꯤ꯫ ꯀꯥ ꯍꯦꯟꯅ ꯁꯪꯖꯤꯟꯕꯁꯨ ꯅꯠꯇꯦ, ꯄꯥꯔꯞꯅ ꯁꯪꯕꯅꯤ꯫ ꯆꯠꯊꯣꯛꯀꯗꯕ ꯃꯔꯝꯅ ꯍꯥꯏꯐꯦꯠ ꯀꯦꯕ ꯍꯥꯏꯁꯤꯁꯨ ꯅꯨꯄꯤꯒꯤꯗꯤ ꯇꯧꯗ ꯌꯥꯗ꯭ꯔꯕ ꯂꯩꯇꯦꯡꯅꯤ꯫ ꯂꯣꯏꯔ ꯃꯥꯜꯂꯦ, ꯃꯈꯨꯠꯇ ꯄꯥꯏꯔꯝꯕ ꯃꯤꯡꯁꯦꯜ ꯑꯃꯗꯤ ꯂꯤꯞꯁꯇꯤꯛꯇꯣ ꯅꯥꯀꯜ ꯑꯃꯗ ꯊꯝꯈ꯭ꯔꯒ ꯃꯆꯦꯅ ꯄꯨꯔꯛꯂꯤꯕ ꯆꯥꯛꯀ ꯑꯦꯟꯁꯥꯡꯒꯗꯣ ꯄꯨꯂꯞ ꯍꯥꯞꯂꯕ ꯕꯥꯎꯜꯗꯣ ꯂꯧꯔꯒ, "ꯏꯆꯦ, ꯑꯩꯅ ꯍꯣꯔꯦꯟ ꯍꯜꯂꯛꯄꯗ ꯑꯩꯈꯣꯏ ꯁꯅꯥꯗꯣ ꯂꯧꯔꯛꯄ ꯌꯥꯕ꯭ꯔꯥ ꯌꯦꯡꯒꯦ꯫" "ꯍꯣ ꯍꯣ, ꯍꯣꯔꯦꯟ ꯅꯪ ꯌꯥꯅꯤ ꯌꯥꯔꯣꯏꯗꯣ ꯐꯣꯟꯗ ꯑꯣꯏꯅ ꯍꯥꯏꯔꯛꯑꯣ꯫ ꯅꯪ ꯌꯥꯔꯣꯏ ꯍꯥꯏꯔꯁꯨ ꯏꯆꯦꯅ ꯆꯠꯅꯕ꯫" ꯂꯥꯏꯖꯥ ꯁꯨꯝ "ꯎꯝ" ꯍꯥꯏꯗꯨꯅ ꯆꯥꯛꯇꯣ ꯈꯔ ꯆꯥꯁꯤꯜꯂꯒ ꯕꯦꯒꯇꯨꯅ ꯃꯈꯨꯠꯇ ꯌꯥꯟꯁꯤꯜꯂꯕ ꯇꯨꯡ ꯃꯌꯨꯝꯗꯒꯤ ꯊꯣꯔꯛꯂꯦ꯫ ꯅꯨꯡꯇꯤꯒꯤ ꯊꯕꯛ ꯑꯃ ꯆꯠꯊꯣꯛꯄꯗ ꯃꯁꯥꯅ ꯍꯤ ꯍꯣꯜꯂꯒ ꯆꯠꯆꯕꯗꯣ ꯉꯁꯤꯗꯤ ꯇꯧꯗ꯭ꯔꯦ꯫ ꯄꯦꯁꯦꯟꯖꯔꯁ ꯕꯣꯠꯇꯨꯗ ꯇꯣꯡꯂꯒ ꯂꯥꯛꯄꯅꯤ꯫ ꯇꯣꯡꯅ ꯇꯣꯡꯅ ꯑꯃꯨꯛ ꯑꯃꯨꯛꯁꯨ ꯃꯥꯒꯤ ꯈꯨꯗꯥꯡꯗ ꯁꯤꯔꯤꯕ ꯂꯦꯗꯔꯒꯤ ꯃꯔꯤ ꯑꯣꯏꯕ ꯄꯤꯛꯇꯛꯄ ꯘꯔꯤꯗꯨꯁꯨ ꯌꯦꯡꯂꯤ꯫ ꯍꯤꯗꯦꯟ ꯌꯧꯕꯒ ꯌꯨꯝꯃꯤꯌꯥꯏꯁꯨ ꯃꯥꯕꯨ ꯉꯥꯏꯗꯨꯅ ꯂꯩꯔꯝꯂꯦ꯫ ꯂꯥꯏꯖꯥꯅ, "ꯅꯪ ꯊꯦꯡꯉꯕꯣ?" "ꯊꯦꯡꯗꯦꯗ, ꯊꯦꯡꯉꯁꯨ ꯀꯥꯏꯗꯦ, ꯅꯣꯡ ꯐꯥꯗꯣꯛꯄꯣ꯫" "ꯌꯧꯔꯝꯗ꯭ꯔꯁꯨ ꯌꯥꯅꯤꯗ, ꯑꯩ ꯃꯇꯦꯛ ꯑꯃꯗꯤ ꯑꯣꯇꯣ ꯇꯣꯡꯉꯒꯅꯦ ꯑꯗꯨꯝ ꯆꯠꯆꯈ꯭ꯔꯒꯦ꯫" ꯌꯨꯝꯃꯤꯌꯥꯏ ꯒꯥꯔꯤꯒꯤ ꯊꯣꯡꯗꯣ ꯍꯥꯡꯂꯒ ꯂꯥꯏꯖꯥꯕꯨ ꯀꯥꯍꯜꯂꯕ ꯇꯨꯡ ꯃꯥꯁꯨ ꯀꯥꯔꯛꯇꯨꯅ, "ꯃꯗꯨ ꯇꯧꯍꯩꯕ ꯊꯕꯛ ꯅꯠꯇꯦꯗ, ꯑꯩ ꯂꯩꯁꯤꯗꯤ꯫ ꯀꯩꯒꯤ ꯑꯣꯇꯣꯅꯣꯕ ꯑꯩꯅ ꯊꯤꯟꯗꯣꯏꯕ? ꯂꯧꯕꯁꯨ ꯂꯥꯛꯀꯅꯤ꯫" ꯂꯥꯏꯖꯥ ꯅꯣꯛꯂꯒ ꯐꯥꯒꯤ ꯑꯣꯏꯅ ꯈꯨꯝꯂꯛꯏ꯫ "ꯅꯣꯡ ꯐꯥꯗꯣꯛ ꯍꯥꯏꯕꯗ ꯌꯥꯗ꯭ꯔꯗꯤ ꯑꯩꯁꯨ ꯇꯤꯟꯅꯔꯣꯏ ꯈꯜꯂꯒ ꯂꯥꯛꯏꯅꯤ꯫ ꯌꯥꯔꯕꯅꯤꯅ ꯇꯤꯟꯅꯔꯅꯤ꯫" ꯑꯁꯨꯝꯅ ꯒꯥꯔꯤꯗꯨ ꯊꯧꯕ ꯍꯧꯔꯦ꯫ ꯇꯨꯃꯤꯟ ꯁꯨꯝ ꯂꯩꯕꯗꯣ ꯅꯨꯡꯉꯥꯏꯕ ꯅꯠꯇꯕꯅ ꯒꯥꯔꯤꯗꯨ ꯊꯧꯅ ꯊꯧꯅ ꯌꯨꯝꯃꯤꯌꯥꯏꯁꯨ ꯋꯥꯔꯤ ꯍꯧꯔꯛꯂꯦ꯫ "ꯅꯪ ꯍꯥꯟꯅꯗꯤ ꯈꯪꯕ꯭ꯔꯣ ꯃꯐꯝꯗꯣ?" "ꯈꯪꯗꯦ, ꯃꯃꯤꯡꯗꯤ ꯇꯥꯔꯦ꯫ ꯆꯠꯄꯗꯤ ꯑꯝꯇ ꯆꯠꯇ꯭ꯔꯤꯗ꯫ ꯍꯟꯗꯛꯀꯤ ꯁꯦꯜꯁꯃꯦꯟꯁ ꯈꯔ ꯂꯧꯅꯤꯅ ꯈꯕꯔꯗ ꯌꯥꯎꯕꯗꯣ, ꯑꯗꯨꯗ ꯈꯪꯉꯤꯅꯦ꯫" "ꯀꯔꯤꯕ ꯃꯃꯤꯡꯗꯣ? ꯑꯩꯗꯤ ꯀꯥꯎꯔꯦꯅꯦ꯫" "RK's Men of Platinum and Gold ꯍꯥꯏꯕꯅꯤ꯫" "ꯑꯗꯨꯗꯤ ꯅꯨꯄꯥꯒꯤꯅꯤꯅꯦ꯫ ꯀꯁꯇꯃꯔꯗꯨꯗꯤ ꯅꯨꯄꯥ ꯉꯥꯛꯇ ꯑꯣꯏꯔꯅꯤ꯫ ꯑꯗꯨꯗꯤ ꯅꯪ ꯅꯨꯄꯥ ꯂꯣꯏꯅꯕ ꯈꯔ ꯍꯩꯔꯅꯤꯅꯦ꯫" ꯉꯥꯏꯍꯥꯛꯇꯨꯗ ꯂꯥꯏꯖꯥ ꯋꯥ ꯉꯥꯡꯒꯅꯤ ꯀꯥꯎꯈꯩ ꯃꯃꯤꯠ ꯃꯅꯥ ꯆꯞ ꯌꯨꯡꯂꯒ, "ꯑꯌꯥ! ꯌꯥꯏ, ꯑꯩ ꯈꯜꯂꯨꯗꯤꯌꯦ꯫ ꯑꯁ, ꯑꯩ ꯁꯨꯝ ꯇꯜꯂꯛꯑꯦꯗ ꯑꯗꯨꯗꯤ꯫ ꯅꯨꯄꯥꯒꯤ ꯁꯣꯔꯨꯝꯗ ꯌꯥꯎꯕ ꯑꯩ ꯇꯜꯂꯦ꯫ ꯌꯨꯝ ꯍꯜꯂꯁꯤꯔꯥ? ꯉꯝꯗꯧ ꯃꯥꯟꯗ꯭ꯔꯦ꯫" ꯌꯨꯝꯃꯌꯥꯏꯗꯣ ꯂꯥꯏꯖꯒꯤ ꯃꯇꯧꯗ ꯍꯥꯏꯐꯦꯠ ꯅꯣꯛꯂꯒ, "ꯍꯩ, ꯑꯩꯅ ꯐꯥꯒꯤ ꯇꯧꯕꯅꯤ꯫ ꯃꯦꯟ ꯑꯣꯏꯅ ꯅꯨꯄꯥꯒꯤ ꯑꯣꯏꯕ ꯈꯛꯅꯤ, ꯅꯨꯄꯤꯒꯤꯁꯨ ꯌꯥꯎꯕꯅꯤ꯫ ꯀꯩꯁꯨ ꯈꯜꯂꯨꯅꯨꯗ, ꯅꯨꯄꯥ ꯈꯛꯀꯤ ꯅꯠꯇꯦꯀꯣ꯫" "ꯑꯗꯨ ꯑꯣꯏꯁꯨ ꯑꯩ ꯁꯨꯝ ꯇꯟꯁꯤꯜꯂꯛꯑꯦꯕ, ꯌꯨꯝ ꯍꯜꯂꯁꯤꯔꯥ ꯈꯪꯗꯦ꯫" ꯋꯥꯔꯤ ꯁꯥꯟꯅ ꯁꯥꯟꯅ, ꯉꯥꯡꯅ ꯉꯥꯡꯅ ꯁꯨꯝ ꯂꯦꯞꯇꯅ ꯊꯧꯔꯛꯄꯗꯨꯅ ꯃꯈꯣꯏꯅ ꯉꯥꯡꯅꯔꯤꯕ, ꯍꯥꯏꯅꯔꯤꯕ ꯃꯐꯝꯗꯨ ꯌꯧꯁꯤꯜꯂꯛꯂꯦ꯫ "ꯌꯥꯏ, ꯅꯪꯁꯨ ꯆꯠꯂꯣꯀꯣ꯫ ꯏꯟꯇꯔꯚ꯭ꯌꯨ ꯃꯥꯏ ꯄꯥꯛꯆꯔꯣ꯫" ꯌꯨꯝꯃꯌꯥꯏ ꯍꯥꯟꯅ ꯒꯥꯔꯤꯗꯨ ꯊꯧꯈꯤꯕꯒ ꯂꯥꯏꯖ ꯁꯣꯔꯨꯝꯗꯨꯗ ꯆꯪꯂꯛꯏ꯫ ꯄꯤꯛꯇꯛꯅ ꯂꯩꯕ ꯁꯣꯔꯨꯝꯗꯤ ꯅꯠꯇ꯭ꯔꯦ, ꯃꯄꯥꯜꯗꯒꯤ ꯍꯦꯛ ꯌꯦꯡꯕꯗ ꯑꯗꯨꯃꯛ ꯈꯪꯂꯦ꯫ ꯊꯣꯏꯅ ꯍꯦꯟꯅ ꯆꯥꯎꯕ, ꯑꯐꯥꯎꯕ ꯁꯣꯔꯨꯝ ꯑꯃꯅꯤ ꯍꯥꯏꯕ꯫ ꯂꯝꯕꯤꯔꯣꯝ ꯊꯪꯕ ꯁꯔꯨꯛꯇꯣ ꯒ꯭ꯂꯥꯁꯅ ꯆꯥꯎꯅ ꯈꯥꯕ ꯃꯔꯝꯅ ꯃꯅꯨꯡ ꯃꯄꯥꯜꯁꯨ ꯏꯍꯣ ꯍꯣꯅ ꯎꯔꯕꯅꯤ꯫ ꯂꯥꯏꯖꯗꯤ ꯃꯅꯨꯡꯗꯨ ꯎꯕꯗ ꯈꯣꯡꯕꯨ ꯊꯥꯡꯖꯤꯟꯕ ꯇꯜꯂꯕꯅꯤ, ꯃꯔꯝꯗꯤ ꯑꯁꯨꯛꯀꯤ ꯃꯇꯤꯛ ꯅꯥꯜꯂꯤ꯫ ꯎꯐꯨꯜ ꯃꯔꯤꯛ ꯑꯃꯐꯥꯎ ꯄꯛꯂꯝꯒꯗꯕ ꯃꯥꯟꯗꯦ꯫ ꯊꯣꯡꯗꯨ ꯇꯞꯅ ꯏꯜꯂꯒ ꯆꯪꯉꯛꯄꯗ ꯑꯗꯨꯃꯛ ꯎꯔꯦ꯫ ꯁꯤꯂꯤꯡ ꯃꯊꯛꯇ ꯌꯥꯜꯂꯤꯕ ꯁꯥꯟꯗꯤꯂꯤꯌꯔ, ꯑꯀꯣꯏꯕꯗ ꯈꯨꯠꯍꯩꯕꯁꯤꯡꯅ ꯁꯦꯝ ꯁꯥꯔꯕ ꯏꯟꯇꯤꯔꯤꯌꯔ ꯗꯤꯖꯥꯏꯟꯁꯤꯡ, ꯐ꯭ꯂꯣꯔꯒꯤ ꯇꯥꯏꯜꯁꯇꯨ ꯐꯥꯎ ꯍꯦꯛ ꯂꯪꯇ꯭ꯔꯤꯛ ꯂꯪꯉꯤ꯫ ꯐꯖꯕꯁꯤꯡꯗꯨ ꯎꯕꯗ ꯂꯥꯏꯖ ꯃꯃꯤꯠ ꯆꯣꯏꯅꯤꯡꯗꯦ꯫ ꯑꯗꯨꯕꯨ ꯑꯗꯨꯒꯨꯝꯕ ꯃꯐꯝꯗꯨꯗ ꯍꯦꯛ ꯈꯣꯡ ꯊꯥꯡꯖꯤꯜꯂꯛꯄꯗ ꯃꯁꯥꯗꯣ ꯏꯀꯣꯏ ꯀꯣꯏꯕ ꯍꯩꯅꯗꯕ ꯄꯣꯛꯂꯦ꯫ ꯏꯟꯇꯔꯚ꯭ꯌꯨꯒꯤꯔꯥ? ꯊꯣꯡꯖꯤꯜ ꯃꯌꯥꯗꯨꯗ ꯁꯨꯝ ꯂꯦꯞꯇꯨꯅ ꯆꯪꯐꯝ ꯈꯪꯗꯕꯒꯨꯝ ꯂꯩꯕꯗꯨ ꯎꯔꯒ ꯁꯦꯀ꯭ꯌꯨꯔꯤꯇꯤꯗꯨꯅ ꯆꯪꯁꯤꯜꯂꯒ ꯍꯪꯂꯛꯄꯅꯤ꯫ "ꯍꯣꯏ, ꯃꯥꯅꯦ꯫ ꯐꯥꯔꯁ ꯐ꯭ꯂꯣꯔꯗꯅꯦ꯫ ꯃꯤ ꯈꯔꯁꯨ ꯂꯥꯛꯈ꯭ꯔꯕꯅꯤ꯫" ꯂꯥꯏꯖ ꯁꯦꯀ꯭ꯌꯨꯔꯤꯇꯤꯗꯨꯅ ꯍꯥꯏꯔꯛꯄꯒꯤ ꯃꯇꯨꯡ ꯏꯟꯅ ꯐꯥꯔꯁ ꯐ꯭ꯂꯣꯔꯗꯨꯗ ꯀꯥꯔꯛꯂꯤ꯫ ꯃꯤꯁꯨ ꯈꯔ ꯐꯝꯗꯨꯅ ꯂꯩꯕꯗꯣ ꯌꯦꯡꯕꯗ ꯅꯨꯄꯤꯅ ꯑꯅꯝꯕꯗꯤ ꯑꯣꯏꯔꯦ꯫ ꯅꯨꯄꯥꯗꯤ ꯀꯌꯥ ꯌꯥꯎꯗ꯭ꯔꯦ꯫ ꯃꯥꯁꯨ ꯆꯪꯁꯤꯜꯂꯒ ꯃꯇꯥꯏ ꯑꯣꯏꯔꯞꯅ ꯐꯝꯐꯝ ꯂꯩꯔꯤꯕꯗꯨꯗ ꯐꯝꯂꯤ꯫ ꯇꯨꯃꯤꯟ ꯁꯨꯝ ꯐꯝꯗꯨꯅ ꯂꯩꯕꯅꯤ꯫ ꯑꯗꯨꯕꯨ ꯋꯥ ꯉꯥꯡꯗꯦ, ꯇꯨꯃꯤꯟ ꯂꯩ ꯍꯥꯏꯕꯈꯛꯅꯤ꯫ ꯉꯁꯥꯏ ꯆꯪꯉꯛꯄꯗꯒꯤ ꯍꯧꯅ ꯃꯃꯤꯠꯇꯨ ꯀꯣꯏꯑꯣꯠ ꯑꯣꯠꯂꯒ ꯌꯦꯡꯂꯛꯄꯗꯨꯗꯗꯤ ꯍꯧꯖꯤꯛꯁꯨ ꯍꯟꯗ꯭ꯔꯤ꯫ ꯑꯀꯣꯏꯕꯗꯣ ꯁꯨꯝ ꯌꯦꯡꯂꯤꯕꯅꯤ ꯉꯁꯥꯏꯗꯒꯤ꯫ ꯑꯁꯨꯛ ꯅꯥꯟꯕ ꯐꯖꯕ ꯃꯐꯝꯁꯦ ꯃꯥ ꯍꯥꯟꯅ ꯑꯃꯨꯛꯇꯁꯨ ꯎꯈꯤꯗ꯭ꯔꯤ ꯍꯥꯏꯅ ꯃꯄꯨꯛꯅꯤꯡꯗꯁꯨ ꯈꯟꯗꯕ ꯅꯠꯇꯦ꯫ ꯑꯇꯣꯞꯄ ꯂꯩꯔꯤꯕ ꯁ꯭ꯇꯥꯐ ꯈꯔꯁꯨ ꯐꯤꯖꯣꯜ ꯆꯞ ꯆꯞ ꯃꯥꯟꯅꯅ ꯁꯦꯠꯄꯁꯨ ꯎꯔꯤ꯫ ꯌꯦꯡꯕꯗ ꯃꯁꯥ ꯂꯣꯏꯅ ꯅꯥꯜꯂꯤ, ꯇꯔꯨ ꯇꯔꯨ ꯎꯏ꯫ ꯉꯁꯥꯏ ꯃꯈꯩ ꯐ꯭ꯂꯣꯔꯗꯨꯗ ꯅꯦꯠꯂꯤꯕ ꯃꯥꯒꯤ ꯈꯣꯡꯎꯞꯇ ꯑꯃꯨꯛ ꯌꯦꯡꯖꯩ, ꯎꯐꯨꯜꯒ ꯄꯛꯄ꯭ꯔꯥ ꯍꯥꯏꯅ꯫ ꯃꯐꯝꯗꯨꯗꯒꯤ ꯄꯛꯂꯛꯄꯒꯤ ꯋꯥꯈꯜꯗꯤ ꯅꯠꯇ꯭ꯔꯦ꯫ ꯃꯐꯝꯗꯨꯗ ꯃꯥꯒꯤ ꯈꯣꯡꯎꯞꯇꯒꯤ ꯎꯐꯨꯜꯁꯤꯡꯗꯣ ꯇꯥꯍꯧꯒꯗ꯭ꯔꯥ, ꯀꯦꯜꯍꯧꯒꯗ꯭ꯔꯥ, ꯃꯐꯝꯗꯨ ꯃꯣꯠꯍꯧꯒꯗ꯭ꯔꯥ ꯍꯥꯏꯕꯒꯤ ꯋꯥꯈꯜꯗꯨꯅꯤ ꯃꯥꯅ ꯍꯧꯖꯤꯛ ꯈꯜꯂꯛꯂꯤꯕꯁꯤ꯫ ꯃꯇꯥꯡꯗꯨꯗ ꯐꯣꯔꯃꯦꯜ ꯁꯦꯠꯄ ꯃꯁꯥ ꯅꯥꯟꯕ ꯅꯨꯄꯥ ꯑꯃ ꯃꯈꯨꯠꯇ ꯑꯥꯏꯄꯦꯗ ꯄꯥꯏꯔꯒ ꯆꯪꯉꯛꯂꯒ ꯃꯤꯡ ꯑꯃ ꯂꯥꯎꯊꯣꯛꯄ ꯍꯧꯔꯛꯂꯝꯃꯤ꯫ "ꯁꯤꯔꯤꯌꯦꯜ ꯅꯝꯕꯔ 1, ꯁꯦꯂꯤ ꯌꯥꯎꯕ꯭ꯔꯥ?" "ꯑꯩꯅꯦ꯫" ꯂꯥꯏꯖꯥꯁꯨ ꯅꯨꯄꯥꯗꯨꯗ ꯃꯤꯠꯐꯝ ꯊꯝꯂꯝꯕꯗꯩ ꯁꯦꯂꯤꯗ ꯑꯃꯨꯛ ꯃꯤꯠꯌꯦꯡꯗꯨ ꯇꯥꯈ꯭ꯔꯦ꯫ "ꯅꯪꯒꯤ ꯗꯣꯀꯨꯃꯦꯟꯠꯁꯤꯡꯗꯨ ꯄꯨꯔ ꯆꯪꯉꯣ꯫" ꯁꯦꯂꯤꯅ ꯆꯪꯈꯤꯕꯗꯣ ꯑꯃꯨꯛ ꯂꯥꯏꯖꯥ ꯌꯦꯡꯗꯨꯅ ꯂꯩꯍꯧꯔꯤ꯫ ꯍꯥꯟꯅ ꯑꯣꯟꯂꯥꯏꯟꯗ ꯑꯦꯟꯔꯣꯜ ꯇꯧꯈꯤꯕꯒꯤ ꯁꯤꯔꯤꯌꯦꯜꯗꯨ ꯂꯥꯎꯊꯣꯔꯛꯄ ꯑꯣꯏꯔꯝꯒꯅꯤ ꯍꯥꯏꯕ ꯂꯥꯏꯖꯥꯁꯨ ꯈꯪꯂꯦ꯫ ꯃꯥꯁꯨ ꯃꯥꯒꯤ ꯇꯔꯟ ꯌꯧꯔꯛꯄ ꯉꯥꯏꯕ ꯑꯣꯏꯅ ꯇꯨꯃꯤꯟ ꯐꯝꯂꯒ ꯂꯩ꯫ ꯈꯪꯅꯕꯁꯨ ꯑꯃ ꯌꯥꯎꯗꯕꯅ ꯋꯥꯔꯤ ꯁꯥꯐꯝꯁꯨ ꯈꯪꯗ꯭ꯔꯦ꯫ ꯇꯁꯦꯡꯕꯗꯤ ꯂꯥꯏꯖꯥꯁꯤ ꯃꯥꯒꯤ ꯅꯛꯅꯕ ꯃꯔꯤ ꯑꯣꯏꯕ ꯃꯤꯁꯤꯡꯗ ꯄꯉꯥꯡꯗ ꯉꯥꯡꯖꯔꯁꯨ, ꯈꯪꯅꯗꯕ ꯂꯝꯂꯥꯟꯕ ꯂꯝꯂꯥꯟꯕꯤ ꯀꯅꯥꯗꯗꯤ ꯋꯥ ꯐꯥꯎ ꯀꯟꯅ ꯉꯥꯡꯕ ꯈꯨꯝꯕ ꯉꯝꯖꯗꯕꯅꯤ꯫ ꯁꯨꯝ ꯃꯊꯪ ꯃꯊꯪ ꯀꯧꯔꯛꯄꯗ, "ꯁꯤꯔꯤꯌꯦꯜ ꯅꯝꯕꯔ 12, ꯂꯥꯏꯖꯥ꯫" ꯂꯥꯏꯖꯥ ꯃꯥꯒꯤ ꯃꯤꯡ ꯂꯥꯎꯊꯣꯔꯛꯄꯗꯨꯗ ꯐꯝꯂꯝꯕꯗꯒꯤ ꯐꯨꯛ ꯍꯧꯒꯠꯂꯒ ꯊꯥ ꯊꯥ ꯊꯣꯡꯖꯤꯜ ꯐꯥꯎꯕ ꯆꯪꯁꯤꯜꯂꯤ꯫ ꯊꯣꯡꯗꯨ ꯍꯥꯏꯐꯦꯠ ꯏꯜꯂꯒ ꯇꯞꯅ ꯍꯥꯡꯗꯨꯅ, "May I come in, sir?" "Yes, come in." ꯆꯦ ꯆꯥꯡ ꯈꯔ ꯄꯨꯊꯣꯛꯂꯒ ꯌꯦꯡꯂꯤꯕ ꯇꯦꯕꯜꯗꯨꯒꯤ ꯅꯥꯀꯟ ꯋꯥꯏꯔꯞ ꯐꯝꯂꯤꯕ ꯅꯨꯄꯥꯗꯨꯅ ꯍꯥꯏꯔꯛꯄꯅꯤ꯫ ꯂꯥꯏꯖꯥ ꯆꯪꯉꯛꯂꯒ ꯆꯦꯌꯔ ꯂꯩꯕ ꯑꯗꯨꯒꯤ ꯃꯄꯥꯗ ꯂꯦꯞꯇꯨꯅ ꯂꯩ꯫ ꯑꯗꯨꯕꯨ ꯅꯨꯄꯥꯗꯨꯅ ꯐꯝꯃꯣ ꯍꯥꯏꯕꯒꯨꯝ ꯃꯈꯨꯠꯅ ꯏꯪꯒꯤꯠ ꯄꯤꯔꯛꯄꯗ ꯂꯥꯏꯖꯥ ꯆꯧꯀ꯭ꯔꯤꯗꯨꯗ ꯐꯝꯂꯒ ꯂꯩ꯫ ꯃꯁꯥꯗꯨ ꯁ꯭ꯇ꯭ꯔꯦꯠ ꯑꯣꯏꯅꯕ ꯍꯣꯠꯅꯕꯗ ꯁꯣꯔ ꯐꯥꯎ ꯍꯣꯟꯕ ꯀꯥꯎꯁꯤꯜꯂꯛꯂꯕꯅꯤ꯫ ꯅꯥꯀꯜꯗ ꯃꯃꯤꯠꯇꯣ ꯂꯩꯀꯥꯏ ꯀꯣꯏꯗꯨꯅ ꯌꯦꯡꯂꯛꯄꯗ ꯎꯔꯛꯂꯦ, ꯊꯣꯡꯅꯥꯎ ꯃꯌꯥꯗ ꯐꯣꯟꯗ ꯋꯥꯔꯤ ꯁꯥꯔꯒ ꯂꯩꯔꯤꯕ ꯃꯁꯥ ꯅꯥꯟꯕ ꯋꯥꯡ ꯆꯥꯎꯕ ꯅꯨꯄꯥꯗꯣ꯫ ꯂꯥꯏꯖꯥ ꯍꯥꯏꯐꯦꯠꯇꯅ ꯌꯦꯡꯂꯨꯕ, ꯃꯨꯟꯅ ꯌꯦꯡꯂꯨꯕ ꯅꯠꯇꯦ꯫ ꯃꯈꯨꯠꯇ ꯄꯥꯏꯔꯛꯄ ꯗꯣꯀꯨꯃꯦꯟꯠꯁꯤꯡꯗꯨꯒ ꯄꯨꯟꯅ ꯔꯤꯖꯨꯝꯗꯨꯃꯁꯨ ꯇꯦꯕꯜ ꯃꯊꯛꯇꯨꯗ ꯊꯝꯃꯤ꯫ ꯑꯗꯨꯕꯨ ꯇꯦꯕꯜ ꯅꯥꯀꯟ ꯋꯥꯏꯔꯞ ꯐꯝꯂꯤꯕ ꯅꯨꯄꯥꯗꯨꯗꯤ ꯃꯗꯨꯗ ꯊꯣꯏꯅ ꯌꯦꯡꯁꯤꯜꯂꯛꯇ꯭ꯔꯦ꯫ ꯃꯥꯒꯤ ꯊꯣꯛꯄ ꯗꯣꯀꯨꯃꯦꯟꯠ ꯍꯣꯜꯗꯔꯗꯨꯗ ꯆꯦ ꯆꯥꯡ ꯈꯔ ꯍꯥꯞꯆꯤꯟꯅꯕ ꯍꯣꯠꯅꯔꯤ꯫ ꯀꯩꯁꯨ ꯍꯥꯏꯔꯛꯇꯕꯗꯨꯗ ꯂꯥꯏꯖꯥꯁꯨ ꯇꯥꯗꯕ꯭ꯔꯥ ꯈꯟꯅ, "ꯁꯥꯔ, ꯑꯩꯒꯤ ꯗꯣꯀꯨꯃꯦꯟꯠ꯫" "ꯍꯣꯏ, ꯉꯥꯏꯍꯥꯛ ꯉꯥꯏꯌꯨ, ꯑꯩꯈꯣꯏ ꯁꯥꯔꯅ ꯌꯦꯡꯒꯗꯕꯅꯤ," ꯍꯥꯏꯔꯒ ꯅꯨꯄꯥꯗꯨꯗꯤ ꯃꯥꯒꯤ ꯍꯥꯟꯅꯒꯤ ꯊꯕꯛꯇꯨꯗ ꯃꯥꯏ ꯑꯣꯟꯁꯤꯟꯈ꯭ꯔꯦ꯫ ꯂꯥꯏꯖꯥ ꯁꯨꯝ ꯇꯨꯃꯤꯟ ꯉꯥꯏꯍꯥꯛ ꯐꯝꯂꯒ ꯂꯩ꯫ ꯐꯣꯟꯗ ꯋꯥꯔꯤ ꯁꯥꯔꯝꯕ ꯅꯨꯄꯥꯗꯨꯁꯨ ꯋꯥꯔꯤ ꯁꯥꯔꯤꯕꯗꯣ ꯂꯣꯏꯔ ꯃꯥꯜꯂꯦ꯫ ꯐꯣꯟꯗꯨ ꯃꯈꯨꯠꯅ ꯑꯗꯨꯃꯛ ꯄꯥꯏꯅ ꯄꯥꯏꯅ ꯊꯣꯡꯅꯥꯎꯔꯣꯝꯗꯒꯤ ꯃꯃꯥꯏꯗꯣ ꯑꯣꯟꯁꯤꯜꯂꯛꯄꯅꯤ꯫ ꯑꯗꯨꯕꯨ ꯆꯦꯌꯔꯗꯨꯗ ꯐꯝꯂꯤꯕꯤ ꯗꯤꯞ ꯕ꯭ꯂꯨ ꯃꯆꯨꯒꯤ ꯀꯨꯔꯇꯤ ꯁꯦꯠꯄꯤꯗꯣ, ꯃꯗꯨ ꯎꯕꯗ ꯃꯍꯥꯛ ꯆꯠꯀꯅꯤ ꯀꯥꯎꯈꯩ ꯂꯦꯞꯂꯒ ꯃꯤꯠꯐꯝ ꯍꯣꯡꯗ ꯌꯦꯡꯂꯒ ꯂꯩꯈ꯭ꯔꯦ꯫ ꯑꯗꯨꯝꯅ ꯀꯌꯥꯝ ꯀꯨꯏꯅ ꯂꯩꯔꯨꯕ ꯌꯥꯅꯤ? ꯃꯤꯠꯐꯝ ꯐꯠ ꯍꯣꯡꯂꯒ ꯈꯅꯥꯎꯗꯨ ꯍꯥꯏꯐꯦꯠ ꯈꯧꯗꯦꯝꯂꯒ ꯆꯪꯁꯤꯜꯂꯛꯏ꯫ ꯃꯥꯁꯨ ꯃꯥꯒꯤ ꯆꯤꯌꯔꯗꯨꯗ ꯐꯝꯊꯩ꯫ ꯃꯥꯒꯤ ꯍꯦꯛ ꯃꯥꯌꯣꯛꯅꯅ ꯐꯝꯂꯤꯕꯤ, ꯃꯃꯥꯏ ꯂꯨꯛꯊꯔꯒ ꯂꯩꯔꯤꯕꯤ ꯃꯉꯣꯟꯗ ꯃꯨꯟꯅ ꯌꯦꯡꯂꯒ, "ꯁꯦꯜꯁꯃꯦꯟ ꯑꯣꯏꯅꯤꯡꯉꯤꯁꯤꯅ ꯀꯩꯒꯤ?" ꯋꯥꯍꯩ, ꯈꯣꯟꯖꯦꯜ, ꯈꯣꯟꯊꯣꯛ ꯄꯨꯟꯅ ꯇꯥꯔꯕ ꯅꯨꯄꯤꯗꯣ ꯑꯉꯛꯄ ꯑꯃꯒ ꯂꯣꯏꯅꯅ ꯅꯣꯟꯊꯔꯒ ꯂꯩꯔꯝꯕ ꯃꯃꯥꯏꯗꯣ ꯅꯣꯟꯈꯠꯂꯛꯂꯒ ꯇꯒꯨꯞ ꯇꯒꯨꯞ ꯄꯥꯡꯂꯤꯕ ꯃꯥꯒꯤ ꯃꯤꯠꯁꯅꯥ ꯑꯅꯤꯗꯨꯅ ꯅꯨꯄꯥꯗꯨꯗ ꯌꯥꯝ ꯃꯨꯟꯅ ꯌꯦꯡꯂꯒ ꯂꯩꯈ꯭ꯔꯦ꯫ ꯂꯥꯏꯖꯥ ꯃꯁꯥꯗꯨ ꯏꯈꯪ ꯈꯪꯅ, "ꯇꯥꯏꯌꯦ꯫" ꯊꯀꯠꯄ ꯑꯃꯁꯨ ꯌꯥꯎꯅ ꯍꯥꯏꯔꯛꯂꯤꯕ ꯈꯣꯟꯖꯦꯜꯗꯨꯐꯥꯎ ꯂꯠ ꯂꯠ ꯇꯧꯔꯕꯅꯤ꯫ ꯅꯨꯄꯥꯗꯨꯁꯨ ꯃꯥꯒꯤ ꯍꯦꯛ ꯅꯥꯀꯜ ꯋꯥꯏꯔꯞ ꯍꯥꯟꯅꯗꯒꯤ ꯐꯝꯂꯤꯕ ꯅꯨꯄꯥꯗꯨꯗ ꯑꯣꯟꯁꯤꯜꯂꯒ, "ꯌꯣꯍꯦꯟ꯫" "ꯁꯥꯔ, ꯀꯔꯤ?" "ꯏꯁꯤꯡ ꯒ꯭ꯂꯥꯁ ꯑꯝꯇ ꯂꯧꯔꯛꯀꯦꯔꯣ?" "ꯍꯣꯏ ꯁꯥꯔ, ꯑꯩ ꯂꯧꯔꯛꯀꯦ," ꯍꯥꯏꯔꯒ ꯌꯨꯍꯦꯟꯗꯨ ꯊꯣꯛꯈ꯭ꯔꯦ꯫ ꯅꯤꯛ ꯃꯥꯁꯨ ꯈꯔ ꯈꯖꯤꯛ ꯅꯣꯟꯈꯠꯂꯛꯂꯒ ꯃꯈꯨꯠ ꯑꯅꯤꯗꯣ ꯇꯦꯕꯜꯗꯨꯗ ꯅꯝꯂꯒ ꯂꯥꯏꯖꯥꯗ ꯃꯨꯟꯅ ꯌꯦꯡꯉꯤ꯫ "ꯀꯩꯗꯧꯔꯦ?" "ꯀꯩꯁꯨ ꯇꯧꯗꯦ꯫" "ꯑꯩꯅ ꯍꯪꯕ ꯋꯥꯍꯪ ꯈꯨꯝꯗ꯭ꯔꯤꯗꯨꯅ ꯀꯩꯒꯤ?" "ꯁꯣꯔꯤ ꯁꯥꯔ꯫" ꯄꯨꯟꯅ ꯍꯥꯏꯒꯗꯕ ꯋꯥꯍꯩꯗꯣ ꯇꯥꯟꯖꯥ ꯃꯦꯟꯖꯥ ꯆꯥꯗꯅ ꯇꯥꯛꯂꯛꯂꯤꯕ ꯃꯔꯩꯗꯨꯅ ꯇꯣꯈꯥꯏꯅꯍꯟꯈ꯭ꯔꯦ꯫ "ꯑꯩꯅ ꯅꯉꯣꯟꯗ ꯌꯦꯡꯅ ꯌꯦꯡꯅ ꯁꯨꯝ ꯌꯦꯡꯕ ꯉꯝꯃꯛꯇ꯭ꯔꯤꯁꯤꯅ ꯀꯩꯒꯤ?" ꯅꯣꯡꯁꯨ ꯀꯟꯅ ꯈꯣꯡꯉꯤ꯫ ꯋꯥꯉꯥꯡꯗꯨꯗ ꯂꯥꯏꯖꯥ ꯃꯀꯣꯛ ꯉꯥꯎꯈ꯭ꯔꯦ꯫ ꯈꯔ ꯊꯀꯠꯂꯤꯉꯩ ꯍꯪꯂꯛꯂꯤꯕ ꯋꯥꯍꯪꯗꯨꯅ ꯂꯣꯟ ꯐꯥꯎ ꯊꯣꯛꯍꯜꯂꯣꯏꯗꯧꯔꯦ꯫ ꯑꯗꯨꯕꯨ ꯇꯨꯃꯤꯟ ꯂꯩꯁꯜꯂꯁꯨ ꯃꯊꯛ ꯊꯣꯡꯕꯗ ꯔꯦꯁꯄꯦꯛ ꯎꯠꯇꯕ ꯃꯥꯜꯂꯅꯤ ꯈꯟꯅ ꯃꯥꯁꯨ ꯇꯞꯂꯕ ꯈꯣꯟꯖꯦꯜꯗ, "ꯁꯣꯔꯤ ꯁꯥꯔ, ꯑꯩ ꯈꯪꯗ꯭ꯔꯦ꯫" "Two pretty. Dressing ꯁ꯭ꯇꯥꯏꯜꯁꯨ ꯅꯉꯣꯟꯗ ꯄꯛꯆꯩ꯫ ꯑꯩꯒꯤ ꯄꯔꯐꯦꯛ ꯑꯣꯏꯔꯦ꯫" ꯂꯥꯏꯖꯥ ꯃꯃꯥꯏꯗꯣ ꯁꯨꯝ ꯁꯨꯝ ꯂꯨꯛꯊꯈꯤꯕꯗꯒꯤ ꯇꯦꯕꯜꯗ ꯑꯣꯏꯅ ꯅꯞꯈꯤꯗꯧꯔꯦ꯫ "ꯑꯩꯅ ꯄꯥꯝꯗꯕ ꯅꯨꯄꯤꯗ ꯑꯩꯅ ꯁꯨꯛꯌꯦꯡ ꯌꯦꯡꯅꯤꯡꯗ꯭ꯔꯤꯁꯦ ꯀꯩꯒꯤꯅꯣ? ꯑꯗꯨꯒ ꯑꯄꯥꯝꯕ ꯅꯨꯄꯤꯗꯗꯤ ꯁꯨꯝ ꯇꯨꯝꯗꯧ ꯌꯦꯡꯅꯤꯡꯉꯤꯁꯤꯅ ꯀꯩꯒꯤ?" ꯉꯁꯥꯏꯗꯒꯤ ꯍꯪꯂꯛꯂꯤꯕ ꯋꯥꯍꯪꯁꯤꯡꯁꯦ ꯇꯥꯕꯗ ꯂꯥꯏꯖꯥꯁꯨ ꯍꯧꯒꯠꯂꯒ ꯆꯦꯟꯅꯤꯡꯕ ꯇꯥꯟꯖꯥ ꯍꯥꯏꯗꯨ ꯌꯧꯔꯕꯅꯤ꯫ ꯑꯗꯨꯕꯨ ꯇꯞꯅ ꯐꯥꯊꯖꯔꯒ ꯍꯟꯗꯛꯁꯨ ꯃꯑꯣꯡ ꯃꯥꯟꯅ ꯇꯞꯅ ꯑꯗꯨꯃꯛ ꯈꯨꯝꯂꯛꯏ꯫ "ꯁꯥꯔ, ꯑꯦꯇ꯭ꯔꯦꯛꯇꯤꯚ ꯑꯣꯏꯔꯝꯕꯒꯤ ꯌꯥꯏ꯫ ꯑꯩꯒꯤ ꯑꯣꯄꯤꯅꯤꯌꯟꯅꯤ꯫" ꯍꯪꯈꯤꯕ ꯋꯥꯍꯪꯗꯤ ꯑꯅꯤꯅꯤ, ꯑꯗꯨꯕꯨ ꯂꯥꯏꯖꯥꯅ ꯑꯍꯥꯟꯕ ꯋꯥꯍꯪꯒꯤ ꯄꯥꯎꯈꯨꯝ ꯈꯛ ꯄꯤꯔꯛꯂꯒ ꯑꯅꯤꯁꯨꯕ ꯋꯥꯍꯪꯒꯤ ꯄꯥꯎꯈꯨꯝꯗꯤ ꯄꯤꯔꯛꯇꯕꯗꯨꯗ, "ꯑꯅꯤꯁꯨꯕꯒꯤ ꯄꯥꯎꯈꯨꯝꯗꯤ?" ꯁꯥꯔ, ꯑꯦꯇ꯭ꯔꯦꯛꯇꯤꯞ ꯑꯣꯏꯔꯝꯒꯅꯤ꯫ ꯌꯦꯡꯅꯤꯡꯕ ꯄꯣꯛꯑꯝꯕ ꯌꯥꯏ꯫" "Yes, I'm attracted to you." ꯁꯠ ꯍꯦꯛꯇ ꯋꯥꯍꯩ ꯈꯔꯁꯦ ꯍꯥꯏꯖꯤꯜꯂꯛꯄꯗ ꯂꯥꯏꯖ ꯃꯥꯒꯤ ꯍꯦꯛ ꯇꯔꯪ ꯆꯠꯄꯤꯗꯣ ꯍꯧꯈ꯭ꯔꯦ꯫ ꯁꯣꯔ ꯐꯥꯎꯕ ꯍꯣꯜꯂꯤ ꯈꯪꯗꯈꯩ ꯇꯨꯃꯤꯟ ꯆꯞ ꯌꯨꯡꯂꯒ ꯐꯝꯈ꯭ꯔꯦ꯫ ꯃꯇꯥꯡꯗꯨꯗ ꯏꯁꯤꯡ ꯂꯧꯕ ꯊꯣꯛꯈꯤꯕ ꯌꯨꯍꯦꯟꯁꯨ ꯆꯪꯉꯛꯂꯒ ꯏꯁꯤꯡ ꯄꯤꯛ ꯊꯟꯅ ꯌꯥꯎꯔꯕ ꯃꯁꯥ ꯅꯥꯟꯕ ꯒ꯭ꯂꯥꯁꯇꯣ ꯅꯤꯛꯀꯤ ꯍꯦꯛ ꯃꯥꯡꯋꯥꯏ ꯅꯥꯀꯜꯋꯥꯏꯗ ꯊꯝꯂꯛꯂꯦ꯫ ꯅꯤꯛ ꯒ꯭ꯂꯥꯁ ꯈꯨꯝꯂꯤꯕ ꯃꯈꯨꯝ ꯑꯗꯣ ꯂꯧꯊꯣꯛꯂꯒ ꯒ꯭ꯂꯥꯁꯇꯣ ꯂꯥꯏꯖꯗ ꯄꯤꯔꯛꯂꯦ꯫ "ꯅꯪ ꯑꯃ ꯅꯔꯚꯁ ꯆꯠꯍꯟꯕꯗꯤ ꯀꯩꯁꯨ ꯅꯠꯇꯦꯅ ꯑꯩꯅ ꯍꯥꯏꯗ꯭ꯔꯣ? ꯏꯁꯤꯡꯁꯦ ꯊꯛꯑꯣ, ꯑꯗꯨꯒ ꯁꯣꯔꯗꯣ ꯁꯥꯡꯅ ꯁꯥꯡꯅ ꯑꯝꯇ ꯍꯣꯜꯂꯣ꯫ ꯏꯟꯇꯔꯚ꯭ꯌꯨ ꯆꯪꯈꯤꯕ ꯅꯨꯄꯤ ꯑꯃ ꯋꯥꯟꯊꯔ ꯊꯣꯛꯂꯛꯑꯦ, ꯑꯗꯨꯗꯤ ꯃꯤ ꯃꯥꯡꯗ ꯐꯖꯗ꯭ꯔꯦ꯫" ꯋꯥꯍꯩꯗꯨ ꯍꯥꯏꯅ ꯍꯥꯏꯅ ꯉꯁꯥꯏꯗꯒꯤ ꯑꯦꯛꯁꯄ꯭ꯔꯦꯁꯟ ꯑꯃꯐꯥꯎ ꯎꯠꯂꯝꯗꯕ ꯅꯤꯛꯇꯣ ꯍꯟꯗꯛꯇꯤ ꯃꯥꯒꯤ ꯔꯥꯁꯤ ꯂꯩꯕ ꯃꯤꯅꯣꯛꯇꯣ ꯂꯥꯏꯖ ꯃꯉꯣꯟꯗ ꯌꯦꯡꯅ ꯅꯣꯛꯁꯤꯜꯂꯛꯂꯝꯃꯤ꯫ ꯑꯎꯕ ꯀꯅꯥꯁꯨ ꯉꯥꯎꯍꯜꯂꯒꯦ ꯃꯇꯥꯒꯨꯝ ꯀꯨꯏꯅ ꯃꯥꯡꯍꯟꯗꯅ ꯊꯝꯃꯤ ꯃꯥꯏꯊꯣꯡꯗ ꯃꯤꯅꯣꯛꯇꯣ꯫ "ꯌꯦꯁ, ꯂꯣꯏꯔꯦ ꯎꯆꯤꯟ ꯅꯥꯆꯤꯟꯅ꯫ ꯅꯣꯡꯁꯦ ꯆꯨꯔꯛꯇꯣꯔꯦꯅ ꯉꯁꯥꯏ ꯑꯩꯅ ꯅꯣꯡ ꯈꯣꯡꯗ꯭ꯔꯤꯉꯩꯗꯒꯤ ꯖꯠ ꯖꯠ ꯄꯥꯊꯔꯛꯄꯅꯦ꯫ ꯑꯗꯨꯅ ꯃꯔꯛꯇ ꯁꯣꯏꯈꯤ ꯂꯥꯟꯈꯤꯕ ꯌꯥꯎꯔꯕꯁꯨ ꯑꯩ ꯔꯤꯄꯤꯠ ꯇꯧꯗ꯭ꯔꯦ꯫ ꯑꯗꯨꯅ ꯃꯌꯥꯝꯅ ꯉꯥꯛꯄꯤꯔꯣ꯫ ꯑꯗꯨꯅ ꯖꯔ ꯖꯔ ꯄꯥꯊꯈꯤꯕꯅꯤꯅ, ꯔꯤꯄꯤꯠ ꯍꯟꯗ꯭ꯔꯕꯅꯤꯅꯀꯣ, ꯑꯁꯣꯏꯕꯗꯤ ꯌꯥꯎꯔꯝꯕ ꯌꯥꯏ꯫ ꯑꯗꯨꯅ ꯃꯌꯥꯝꯅ ꯑꯩꯕꯨ ꯉꯥꯛꯄꯤꯅꯕ ꯍꯥꯏꯖꯔꯤ꯫"